ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯆꯥꯎꯈꯠ ꯊꯧꯔꯥꯡꯒꯤ ꯊꯕꯛꯁꯤꯡꯗ ꯀꯝꯄ꯭ꯔꯣꯃꯥꯏꯁ ꯇꯧꯔꯣꯏ, ꯕꯥꯎꯟꯗꯔꯤ ꯂꯥꯟꯅ ꯁꯥꯏꯟꯕꯣꯔꯗ ꯊꯦꯠꯆꯤꯜꯂꯒ ꯗꯤꯁꯇ꯭ꯔꯤꯛꯀꯤ ꯃꯃꯤꯡ ꯊꯣꯟꯖꯤꯟꯕ ꯌꯥꯔꯣꯏ, ꯆꯤꯐ ꯃꯤꯅꯤꯁꯇꯔ꯫ ꯃꯅꯤꯄꯨꯔ ꯁꯔꯀꯥꯔꯅ ꯆꯥꯎꯈꯠ ꯊꯧꯔꯥꯡꯒꯤ ꯊꯕꯛ ꯄꯥꯏꯈꯠꯄꯗ ꯚꯥꯔꯠ ꯁꯔꯀꯥꯔꯅ ꯊꯥꯗꯔꯛꯂꯤꯕ ꯆꯥꯗ 100ꯒꯤ ꯆꯥꯛꯊꯨꯡ ꯑꯃꯗꯤ ꯆꯥꯗ 10ꯒꯤ ꯆꯥꯛꯊꯨꯡꯁꯤꯡ ꯃꯄꯨꯡ ꯐꯥꯅ ꯁꯤꯖꯤꯟꯅꯗꯨꯅ ꯀꯝꯄ꯭ꯔꯣꯃꯥꯏꯁ ꯇꯧꯗꯅꯕ ꯀꯟꯅ ꯍꯣꯠꯅꯔꯤ ꯍꯥꯏꯅ ꯉꯁꯤ ꯐꯝꯈꯤꯕ ꯑꯦꯁꯦꯝꯕ꯭ꯂꯤ ꯃꯤꯐꯝꯒꯤ ꯑꯔꯣꯏꯕ ꯃꯤꯐꯝꯗ Consideration and Passing of Appropriation Billꯒꯤ ꯈꯟꯅꯕꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ ꯅꯨꯃꯤꯠ 10ꯅꯤ ꯆꯨꯞꯅ ꯆꯠꯊꯔꯛꯈꯤꯕ ꯑꯦꯁꯦꯝꯕ꯭ꯂꯤꯒꯤ ꯉꯁꯤꯒꯤ ꯃꯤꯐꯝꯗꯁꯨ ꯃꯅꯤꯄꯨꯔꯒꯤ ꯐꯥꯏꯅꯥꯟꯁꯀꯤ ꯆꯥꯔꯖꯁꯨ ꯄꯨꯔꯤꯕ ꯃꯅꯤꯄꯨꯔꯒꯤ ꯆꯤꯐ ꯃꯤꯅꯤꯁꯇꯔꯅ The Manipur Appropriation Number 2 Bill 2023, Bill Number 3 of 2023 pass ꯇꯧꯅꯅꯕ ꯄꯨꯈꯠꯂꯛꯄ ꯑꯗꯨꯗ ꯇꯣꯉꯥꯟ ꯇꯣꯉꯥꯟꯕ MLAꯁꯤꯡꯅ ꯗꯤꯃꯥꯟ ꯀꯌꯥꯒ ꯃꯔꯤ ꯂꯩꯅꯅ ꯄꯨꯈꯠꯂꯛꯈꯤꯕ ꯋꯥꯍꯪꯁꯤꯡꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯃꯈꯥ ꯇꯥꯅ ꯍꯥꯏ, ꯃꯇꯝ ꯃꯇꯝꯒꯤ ꯁꯤꯆꯨꯋꯦꯁꯟꯒꯤ ꯃꯇꯨꯡ ꯏꯟꯅ ꯁꯔꯀꯥꯔꯅ ꯆꯥꯎꯈꯠ ꯊꯧꯔꯥꯡꯒꯤ ꯄꯥꯏꯈꯠꯄꯅꯤ꯫ ꯃꯁꯤꯒꯨꯝꯕꯁꯤ ꯂꯩꯔꯤꯕ ꯂꯤꯗꯔꯁꯤꯞ ꯑꯗꯨꯒꯤ style of working, thinking, nature of operation structure, ideas ꯈꯦꯠꯅꯕꯒꯤ ꯃꯇꯨꯡ ꯏꯟꯅ ꯆꯥꯎꯈꯠ ꯊꯧꯔꯥꯡꯒꯤ ꯊꯕꯛ ꯄꯥꯏꯈꯠꯄꯅꯤ ꯍꯥꯏꯕꯁꯤ ꯄ꯭ꯔꯖꯥ ꯃꯤꯌꯥꯝꯅ ꯈꯪꯅꯕ ꯉꯥꯛꯇꯅꯤ꯫ ꯆꯤꯐ ꯃꯤꯅꯤꯁꯇꯔꯅ ꯃꯈꯥ ꯇꯥꯅ ꯍꯥꯏ, ꯏꯂꯦꯛꯁꯟꯒꯤꯗꯤ ꯏꯪ 2021-23ꯗ ꯂꯨꯄꯥ ꯀ꯭ꯔꯣꯔ 10, ꯏꯪ 2023-24ꯗꯅ ꯂꯨꯄꯥ ꯀ꯭ꯔꯣꯔ 14 ꯍꯥꯞꯂꯒ ꯒ꯭ꯔꯥꯁ ꯔꯨꯠ ꯂꯦꯚꯦꯜꯒꯤ ꯂꯩꯔꯦ, ꯁꯦꯟꯇꯔꯗꯒꯤ ꯂꯥꯛꯂꯤꯕ ꯁꯦꯟꯊꯪꯁꯤꯡ ꯃꯦꯆ ꯇꯧꯅꯅꯕ ꯍꯣꯠꯅꯔꯤ꯫ ꯁꯦꯟꯇꯔꯅ ꯆꯥꯗ 100 ꯆꯥꯛꯊꯨꯡ ꯄꯤꯔꯤꯕ ꯑꯃꯗꯤ ꯆꯥꯗ 90ꯒꯤ ꯁꯦꯟꯊꯪ ꯄꯤꯔꯤꯕ ꯁꯦꯟꯊꯪ ꯑꯃꯗꯤ ꯆꯥꯗ 10 10ꯒꯤ ꯁꯦꯟꯊꯪ ꯄꯤꯔꯤꯕ ꯂꯨꯄꯥ ꯀ꯭ꯔꯣꯔ 990 ꯔꯣꯝꯒꯤ ꯁꯦꯟꯐꯝ ꯑꯁꯤ ꯆꯥꯎꯈꯠ ꯊꯧꯔꯥꯡꯒꯤ ꯊꯕꯛꯇ ꯊꯥꯗꯗꯨꯅ ꯁꯔꯀꯥꯔꯅ ꯗꯤꯕ꯭ꯂꯞꯃꯦꯟꯠꯇ ꯀꯝꯄ꯭ꯔꯣꯃꯥꯏꯁ ꯇꯧꯗꯅꯕ ꯍꯣꯠꯅꯔꯤ꯫ ꯍꯧꯖꯤꯛ ꯏꯂꯦꯛꯁꯟꯒꯤ ꯂꯨꯄꯥ ꯀ꯭ꯔꯣꯔ 24 ꯂꯩꯔꯦ꯫ ꯃꯤꯈꯜꯁꯦ ꯁꯣꯏꯗꯅ ꯄꯥꯡꯊꯣꯛꯅꯅꯕ ꯁꯔꯀꯥꯔꯒꯤ ꯊꯧꯔꯥꯡ ꯂꯩꯔꯦ꯫ ꯌꯦꯠꯅꯕ ꯑꯊꯤꯡꯕ ꯂꯩꯇ꯭ꯔꯕꯗꯤ ꯂꯥꯛꯂꯤꯕ ꯑꯦꯄ꯭ꯔꯤꯜ ꯊꯥꯗ ꯄꯥꯡꯊꯣꯛꯅꯅꯕ ꯍꯣꯠꯅꯔꯤ꯫ ꯅꯥꯀꯜ ꯑꯃꯔꯣꯝꯗ, ꯑꯍꯨꯝꯁꯨꯕ ꯕꯖꯦꯠ ꯁꯦꯁꯟ ꯂꯣꯏꯁꯤꯟꯈ꯭ꯔꯦ꯫ MLA 60ꯃꯛ ꯋꯥꯔ ꯑꯣꯟ ꯗ꯭ꯔꯒꯁ ꯀꯦꯝꯄꯦꯟꯒꯤ ꯋꯥꯔꯤꯌꯔ ꯑꯣꯏꯅꯅꯕ ꯋꯥꯔꯦꯞ ꯂꯧꯃꯤꯟꯅꯈ꯭ꯔꯦ꯫ ꯃꯃꯥꯡ ꯊꯥ ꯐꯦꯕ꯭ꯔꯨꯋꯥꯔꯤ 21ꯗꯒꯤ ꯍꯧꯅ ꯆꯠꯊꯔꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯍꯨꯝꯁꯨꯕ ꯕꯖꯦꯠ ꯁꯦꯁꯟꯒꯤ ꯑꯅꯤꯁꯨꯕ ꯁꯔꯨꯛ ꯉꯁꯤ ꯂꯣꯏꯁꯤꯟꯈ꯭ꯔꯦ꯫ ꯂꯣꯏꯅꯅ ꯍꯥꯎꯁꯅ ꯑꯦꯁꯦꯝꯕ꯭ꯂꯤꯒꯤ ꯏꯂꯦꯛꯇꯦꯗ ꯃꯦꯝꯕꯔ 60ꯃꯛ ꯋꯥꯔ ꯑꯣꯟ ꯗ꯭ꯔꯒꯁ ꯀꯦꯝꯄꯦꯟꯒꯤ ꯋꯥꯔꯤꯌꯔ ꯑꯣꯏꯅꯅꯕ ꯃꯗ ꯃꯗ ꯑꯣꯏꯅ ꯋꯥꯔꯦꯞ ꯂꯧꯃꯤꯟꯅꯈ꯭ꯔꯦ꯫ ꯁꯤꯇꯤꯡ 10 ꯂꯩꯕ ꯑꯍꯨꯝꯁꯨꯕ ꯕꯖꯦꯠ ꯁꯦꯁꯟꯒꯤ ꯑꯅꯤꯁꯨꯕ ꯁꯔꯨꯛ ꯑꯁꯤ ꯃꯃꯥꯡ ꯊꯥ ꯐꯦꯕ꯭ꯔꯨꯋꯥꯔꯤ 21ꯗꯒꯤ ꯍꯧꯈꯤꯕꯅꯤ꯫ ꯃꯤꯐꯝ ꯑꯁꯤꯒꯤ ꯑꯍꯥꯟꯕ ꯁꯦꯁꯟꯅ ꯐꯦꯕ꯭ꯔꯨꯋꯥꯔꯤ 2ꯗ ꯃꯇꯝ ꯑꯗꯨꯒꯤ ꯒꯚꯔꯅꯔ ꯂꯥ ꯒꯅꯦꯁꯟꯒꯤ ꯋꯥꯔꯣꯜꯒ ꯂꯣꯏꯅꯅ ꯍꯧꯗꯣꯛꯈꯤꯕꯅꯤ꯫ ꯉꯁꯤ ꯑꯔꯣꯏꯕ ꯁꯦꯁꯟ ꯑꯗꯨꯗ ꯐꯥꯏꯅꯥꯟꯁꯀꯤ ꯊꯧꯁꯨ ꯄꯨꯔꯤꯕ ꯆꯤꯐ ꯃꯤꯅꯤꯁꯇꯔ ꯑꯦꯟ ꯕꯤꯔꯦꯟꯅ Medium Term Fiscal Policy Statement, Fiscal Policy Strategy Statement and Macro Economic Framework Statement ꯑꯃꯁꯨꯡ Disclosure Policy of the Fourth Manipur State Finance Commission 2021-22, Volume 1 ꯑꯃꯁꯨꯡ 2, Explanatory Memorandum as to the action taken on the recommendation made by the Fourth Manipur State Finance Commission in its report submitted 31 July 2021 ꯍꯥꯏꯔꯤꯕ ꯄꯦꯄꯔꯁꯤꯡ ꯑꯁꯤ ꯍꯥꯎꯁꯇ ꯇꯦꯕꯜ ꯇꯧꯈꯤ꯫ ꯂꯣꯏꯅꯅ ꯋꯥꯍꯪ ꯄꯥꯎꯈꯨꯝꯁꯨ ꯂꯩꯈꯤ꯫ ꯉꯁꯤ ꯁꯦꯁꯟ ꯑꯁꯤꯒꯤ ꯑꯔꯣꯏꯕ ꯅꯨꯃꯤꯠꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯅ ꯈꯜꯂꯕ MLA 60ꯃꯛꯅ ꯋꯥꯔ ꯑꯣꯟ ꯗ꯭ꯔꯒꯁ ꯀꯦꯝꯄꯦꯟ ꯑꯁꯤꯒꯤ ꯋꯥꯔꯤꯌꯔ ꯑꯣꯏꯅꯅꯕ ꯃꯠ ꯑꯃꯠꯇ ꯑꯣꯏꯅ ꯋꯥꯔꯦꯞ ꯂꯧꯈꯤ꯫ ꯉꯁꯤ ꯂꯧꯈꯤꯕ ꯋꯥꯔꯦꯞ ꯑꯗꯨꯒ ꯃꯔꯤ ꯂꯩꯅꯅ ꯊꯣꯛꯂꯛꯈꯤꯕ ꯅꯣꯇꯤꯁ ꯑꯃꯗ ꯍꯥꯏꯔꯤꯕꯅ, ꯍꯧꯈꯤꯕ ꯆꯍꯤ ꯈꯔ ꯑꯁꯤꯗ ꯁ꯭ꯇꯦꯠ ꯑꯁꯤꯗ ꯗ꯭ꯔꯒꯅ ꯃꯔꯨ ꯑꯣꯏꯔꯒ ꯈꯨꯗꯣꯡ ꯊꯤꯅꯤꯡꯉꯥꯏ ꯑꯣꯏꯕ ꯐꯤꯕꯝ ꯑꯃ ꯂꯥꯛꯂꯤꯕ ꯑꯁꯤ ꯌꯦꯡꯂꯒ ꯁ꯭ꯇꯦꯠ ꯑꯁꯤꯗꯒꯤ ꯗ꯭ꯔꯒ ꯑꯁꯤ ꯃꯔꯨ ꯐꯪꯅ ꯃꯨꯊꯠꯅꯅꯕ ꯒꯚꯔꯟꯃꯦꯟꯠ ꯑꯁꯤꯅ ꯋꯥꯔ ꯑꯣꯟ ꯗ꯭ꯔꯒꯁ ꯀꯦꯝꯄꯦꯟ ꯑꯁꯤ ꯍꯧꯗꯣꯛꯈꯤ꯫ ꯈꯣꯃꯤꯗꯣꯛ ꯃꯤꯍꯥꯠꯇ ꯆꯦꯟꯅꯕ ꯑꯃ ꯀꯝꯕꯥꯏꯟ ꯇꯤꯝꯅ ꯊꯧꯕꯥꯜ ꯃꯣꯏꯖꯤꯡꯗ ꯐꯥꯅꯅꯕ ꯆꯪꯕꯗ ꯏꯔꯥꯡ ꯊꯣꯛꯈ꯭ꯔꯦ꯫ ꯄꯥꯛ ꯁꯟꯅ ꯑꯣꯄꯔꯦꯁꯟ ꯆꯠꯊꯈ꯭ꯔꯦ, ꯃꯤꯑꯣꯏ 12 ꯐꯥꯒꯠꯈ꯭ꯔꯦ꯫ ꯃꯃꯥꯡꯗ ꯐꯦꯕ꯭ꯔꯨꯋꯥꯔꯤ 24ꯒꯤ ꯅꯨꯃꯤꯗꯥꯡꯗ ꯏꯝꯐꯥꯜ ꯏꯁꯀꯤ ꯀꯩꯔꯪ ꯈꯣꯃꯤꯗꯣꯛ ꯃꯁꯖꯤꯗ ꯃꯅꯤꯡ ꯂꯩꯀꯥꯏꯗꯒꯤ MD ꯃꯨꯁꯇꯥꯀꯤꯝ, ꯃꯁꯖꯤꯗ ꯃꯅꯤꯡ ꯂꯩꯀꯥꯏꯗꯒꯤ MD ꯃꯨꯁꯇꯥꯀꯤꯝ ꯑꯦꯂꯥꯏꯁ ꯃꯤꯈꯨ ꯑꯄꯣꯛꯄ MD ꯃꯅꯤꯔꯨꯗꯤꯟ ꯅꯣꯡꯃꯩꯅ ꯀꯥꯞꯂꯝꯕ ꯊꯧꯗꯣꯛꯇ ꯆꯦꯟꯅꯕꯅꯤ ꯍꯥꯏꯕ ꯑꯃ ꯉꯁꯤ ꯏꯝꯐꯥꯜ ꯏꯁ ꯀꯃꯥꯟꯗꯣ ꯑꯃꯁꯨꯡ ꯍꯩꯉꯥꯡ ꯄꯨꯂꯤꯁꯀꯤ ꯇꯤꯝꯅ ꯊꯧꯕꯥꯜ ꯃꯣꯏꯖꯤꯡ ꯑꯋꯥꯡ ꯂꯩꯀꯥꯏ ꯃꯃꯥꯡ ꯂꯩꯀꯥꯏꯗ ꯐꯥꯅꯅꯕ ꯆꯠꯄꯗ ꯆꯥꯎꯅ ꯏꯔꯥꯡ ꯊꯣꯛꯈ꯭ꯔꯦ꯫ ꯄꯨꯂꯤꯁꯅ ꯐꯥꯔꯒ ꯄꯨꯊꯣꯔꯛꯈꯤꯕ ꯃꯤꯑꯣꯏ ꯑꯅꯤ ꯃꯤꯌꯥꯝꯅ ꯃꯨꯟꯈ꯭ꯔꯦ꯫ ꯄꯨꯂꯤꯁꯀꯤ ꯒꯥꯔꯤ ꯀꯌꯥ ꯑꯀꯥꯏ ꯑꯇꯣꯏ ꯊꯣꯛꯂꯦ꯫ ꯊꯧꯗꯣꯛ ꯑꯗꯨꯒꯤ ꯃꯈꯥ ꯇꯥꯔꯛꯄꯗ ꯈꯨꯔꯥꯏ, ꯍꯩꯀ꯭ꯔꯨ ꯃꯈꯣꯡ ꯑꯃꯁꯨꯡ ꯊꯧꯕꯥꯜ ꯃꯣꯏꯖꯤꯡꯗ ꯄꯨꯂꯤꯁ ꯑꯃꯁꯨꯡ ꯀꯃꯥꯟꯗꯣꯒꯤ ꯌꯥꯝꯂꯕ ꯀꯝꯕꯥꯏꯟ ꯇꯤꯝꯅ ꯃꯈꯥ ꯇꯥꯅ ꯑꯣꯄꯔꯦꯁꯟ ꯆꯠꯊꯗꯨꯅ ꯃꯔꯥꯜ ꯂꯩꯕ ꯃꯤꯑꯣꯏꯁꯤꯡ ꯐꯥꯒꯠꯅꯅꯕ ꯍꯣꯠꯅꯕꯗꯁꯨ ꯆꯥꯎꯅ ꯏꯔꯥꯡ ꯊꯣꯛꯇꯨꯅ ꯀꯃꯥꯟꯗꯣꯒꯤ ꯖꯤꯞꯁꯤ ꯀꯌꯥ ꯑꯃꯥꯡ ꯑꯇꯥ ꯊꯣꯛꯈ꯭ꯔꯦ꯫ ꯍꯩꯉꯥꯡ ꯄꯨꯂꯤꯁ ꯁ꯭ꯇꯦꯁꯟꯒꯤ OC ꯌꯥꯎꯅ ꯄꯥꯔꯁꯟ ꯀꯌꯥ ꯑꯁꯣꯛ ꯑꯄꯟ ꯅꯪꯂꯦ꯫ ꯑꯗꯨꯕꯨ ꯀꯝꯕꯥꯏꯟ ꯇꯤꯝ ꯑꯗꯨꯅ ꯅꯝꯗꯨꯅ ꯃꯣꯏꯖꯤꯡ ꯑꯋꯥꯡ ꯂꯩꯀꯥꯏ, ꯃꯃꯥꯡ ꯂꯩꯀꯥꯏꯗ ꯄꯨꯂꯤꯁ ꯀꯃꯥꯟꯗꯣꯅ ꯐꯥꯔꯒ ꯄꯨꯊꯣꯔꯛꯄ ꯃꯤꯑꯣꯏ ꯑꯅꯤ ꯃꯨꯜꯍꯧꯈꯤꯕ ꯑꯃꯁꯨꯡ ꯄꯨꯂꯤꯁꯇ ꯅꯨꯡꯅ ꯊꯣꯝꯖꯤꯟꯗꯨꯅ ꯑꯃꯁꯨꯡ ꯅꯥꯎꯔꯤ ꯀꯥꯞꯁꯤꯟꯗꯨꯅ ꯑꯦꯇꯦꯛ ꯇꯧꯔꯛꯈꯤꯕꯗ ꯆꯦꯟꯅꯕ ꯃꯤꯑꯣꯏ 12 ꯅꯨꯃꯤꯗꯥꯡ ꯑꯊꯦꯡꯕꯗ ꯐꯥꯒꯠꯈ꯭ꯔꯦ꯫ ꯃꯤꯑꯣꯏꯁꯤꯡ ꯑꯗꯨꯕꯨ ꯐꯥꯅꯅꯕ ꯍꯣꯠꯅꯕꯗ ꯆꯥꯎꯅ ꯏꯔꯥꯡ ꯊꯣꯛꯄꯗꯒꯤ ꯀꯝꯕꯥꯏꯟ ꯇꯤꯝ ꯑꯗꯨꯅ ꯇꯤꯌꯥꯔ ꯒ꯭ꯌꯥꯁ ꯁꯦꯜ ꯀꯌꯥ ꯀꯥꯞꯈ꯭ꯔꯦ꯫ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯀꯩꯔꯪ ꯈꯣꯃꯤꯗꯣꯛ ꯃꯁꯖꯤꯗ ꯃꯅꯤꯡ ꯂꯩꯀꯥꯏꯗꯒꯤ ꯑꯦꯝ.ꯗꯤ. ꯃꯨꯁꯇꯀꯤꯝ ꯅꯣꯡꯃꯩꯅ ꯀꯥꯞꯂꯝꯕꯗ ꯆꯦꯟꯅꯕ ꯃꯤꯑꯣꯏꯁꯤꯡ ꯑꯗꯨ ꯈꯨꯔꯥꯏ ꯍꯩꯀ꯭ꯔꯨ ꯃꯈꯣꯡ ꯑꯃꯁꯨꯡ ꯃꯣꯏꯖꯤꯡ ꯑꯋꯥꯡ ꯂꯩꯀꯥꯏ ꯃꯃꯥꯡ ꯂꯩꯀꯥꯏ ꯑꯦꯔꯤꯌꯥꯗ ꯂꯩꯔꯦ ꯍꯥꯏꯕꯒꯤ ꯑꯈꯟꯅꯕ ꯄꯥꯎ ꯑꯃ ꯐꯪꯕꯗꯒꯤ ꯉꯁꯤ ꯅꯨꯃꯤꯗꯥꯡ ꯋꯥꯏꯔꯝ ꯄꯨꯡ 5:30ꯔꯣꯝ ꯇꯥꯕ ꯃꯇꯝꯗ ꯏꯝꯐꯥꯜ ꯏꯁ ꯀꯃꯥꯟꯗꯣ ꯑꯃꯁꯨꯡ ꯍꯩꯉꯥꯡ ꯄꯨꯂꯤꯁꯀꯤ ꯇꯤꯝꯅ ꯊꯧꯕꯥꯜ ꯗꯤꯁꯇ꯭ꯔꯤꯛꯀꯤ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯃꯣꯏꯖꯤꯡ ꯑꯋꯥꯡ ꯂꯩꯀꯥꯏ ꯃꯃꯥꯡ ꯂꯩꯀꯥꯏꯗ ꯑꯣꯄꯔꯦꯁꯟ ꯆꯠꯊꯗꯨꯅ ꯃꯤꯑꯣꯏ ꯑꯅꯤ ꯐꯥꯔꯒ ꯄꯨꯔꯒ ꯊꯣꯛꯂꯛꯄꯗ ꯃꯤꯌꯥꯝꯒꯤ ꯑꯣꯏꯕ ꯃꯣꯕ ꯑꯃ ꯍꯧꯔꯛꯇꯨꯅ ꯃꯤꯑꯣꯏ ꯑꯅꯤ ꯑꯗꯨ ꯅꯝꯗꯨꯅ ꯃꯈꯣꯏꯗꯒꯤ ꯃꯨꯜꯍꯧꯈꯤ꯫ ꯄꯨꯂꯤꯁꯅ ꯏꯔꯥꯡ ꯑꯗꯨꯕꯨ ꯀꯟꯇ꯭ꯔꯣꯜ ꯇꯧꯅꯅꯕ ꯍꯣꯠꯅꯕꯗ ꯃꯁꯤꯡ ꯈꯪꯗꯕ ꯇꯤꯌꯥꯔ ꯒ꯭ꯌꯥꯁ ꯁꯦꯜ ꯀꯌꯥ ꯀꯥꯞꯈꯤ꯫ ꯃꯤꯌꯥꯝꯒꯤ ꯃꯥꯏꯀꯩꯗꯒꯤ ꯅꯨꯡꯅ ꯊꯥꯖꯤꯜꯂꯛꯄ ꯑꯃꯁꯨꯡ ꯅꯥꯎꯔꯤ ꯀꯥꯞꯁꯤꯜꯂꯛꯄꯒꯤ ꯊꯧꯗꯣꯛꯇ ꯍꯩꯉꯥꯡ ꯄꯨꯂꯤꯁ ꯁ꯭ꯇꯦꯁꯟꯒꯤ ꯄꯦꯇ꯭ꯔꯣꯜ ꯊꯥꯕ ꯀꯥꯔ ꯑꯃ ꯌꯥꯎꯅ ꯒꯥꯔꯤ ꯃꯉꯥ ꯇꯔꯨꯛ ꯑꯀꯥꯏ ꯑꯇꯣꯏ ꯊꯣꯛꯈꯤ, ꯑꯗꯨꯕꯨ ꯑꯁꯣꯛ ꯑꯄꯟꯗꯤ ꯌꯥꯎꯈꯤꯗꯦ꯫ ꯄꯥꯎ ꯑꯁꯤꯅ ꯃꯈꯥ ꯇꯥꯅ ꯍꯥꯏꯔꯤꯕꯅ, ꯏꯝꯐꯥꯜ ꯏꯁ ꯀꯃꯥꯟꯗꯣ ꯑꯃꯁꯨꯡ ꯍꯩꯉꯥꯡ ꯄꯨꯂꯤꯁ ꯁ꯭ꯇꯦꯁꯟꯒꯤ ꯇꯤꯝ ꯑꯗꯨꯅ ꯊꯧꯕꯥꯜ ꯃꯣꯏꯖꯤꯡ ꯑꯋꯥꯡ ꯃꯃꯥꯡ ꯂꯩꯀꯥꯏꯗꯒꯤ ꯑꯦꯝ.ꯗꯤ. ꯁꯦꯔꯥꯖꯨꯗꯤꯟ ꯑꯦꯂꯥꯏꯁ ꯑꯄꯤꯛ, ꯆꯍꯤ 43, ꯑꯄꯣꯛꯄ ꯀꯣꯉꯥꯡ ꯑꯃꯁꯨꯡ ꯑꯦꯝ.ꯗꯤ. ꯃꯅꯥꯎ, ꯆꯍꯤ 37, ꯑꯄꯣꯛꯄ ꯑꯦꯝ.ꯗꯤ. ꯈꯝꯕ ꯑꯅꯤ ꯑꯁꯤ ꯐꯥꯔꯒ ꯄꯨꯔꯒ ꯊꯣꯛꯂꯛꯄꯗ ꯃꯤꯌꯥꯝ ꯍꯧꯔꯛꯇꯨꯅ ꯀꯔꯤꯒꯤ ꯃꯈꯣꯏ ꯑꯅꯤ ꯐꯥꯔꯤꯕꯅꯣ ꯍꯥꯏꯕꯒꯤ ꯋꯥꯍꯧꯗ ꯃꯤꯌꯥꯝꯒꯤ ꯃꯣꯕ ꯑꯗꯨ ꯊꯣꯛꯈꯤꯕꯅꯤ꯫ ꯄꯨꯂꯤꯁ ꯇꯤꯝ ꯑꯗꯨꯅ ꯃꯣꯏꯖꯤꯡ ꯑꯋꯥꯡ ꯂꯩꯀꯥꯏ ꯄ꯭ꯔꯥꯏꯃꯥꯔꯤ ꯁ꯭ꯀꯨꯜ ꯃꯄꯥꯗ ꯃꯤꯌꯥꯝꯅ ꯊꯠꯇꯨꯅ ꯃꯈꯣꯏ ꯑꯅꯤꯕꯨ ꯒꯥꯔꯤꯗꯒꯤ ꯅꯝꯗꯨꯅ ꯃꯨꯜꯍꯧꯅꯅꯕ ꯍꯣꯠꯅꯕꯗ ꯄꯨꯂꯤꯁꯀ ꯆꯥꯎꯅ ꯃꯨꯛꯅꯕ ꯊꯣꯛꯈꯤ꯫ ꯂꯣꯏꯅꯅ ꯄꯨꯂꯤꯁꯅ ꯏꯔꯥꯡ ꯑꯗꯨ ꯂꯥꯛꯁꯤꯟꯅꯅꯕ ꯍꯣꯠꯅꯕꯗ ꯇꯤꯌꯥꯔ ꯒ꯭ꯌꯥꯁ ꯁꯦꯜ ꯀꯌꯥ ꯀꯥꯞꯈꯤ꯫ ꯊꯧꯕꯥꯜꯗꯒꯤꯁꯨ ꯑꯍꯦꯟꯕ ꯀꯃꯥꯟꯗꯣꯁꯤꯡ ꯂꯥꯛꯇꯨꯅ ꯅꯝꯗꯨꯅ ꯏꯔꯥꯡ ꯑꯗꯨ ꯂꯥꯛꯁꯤꯟꯈꯤ꯫ ꯃꯈꯥ ꯇꯥꯅ ꯏꯝꯐꯥꯜ ꯏꯁ ꯀꯃꯥꯟꯗꯣ ꯑꯃꯁꯨꯡ ꯍꯩꯉꯥꯡ ꯄꯨꯂꯤꯁꯀꯤ ꯇꯤꯝ ꯑꯗꯨꯅ ꯃꯐꯝ ꯑꯗꯨꯗꯒꯤ ꯍꯜꯂꯛꯂꯒ ꯈꯨꯔꯥꯏ ꯍꯩꯀ꯭ꯔꯨ ꯃꯈꯣꯡꯗ ꯃꯨꯁꯇꯀꯤꯝ ꯃꯤꯍꯥꯠꯇ ꯆꯦꯟꯅꯕ ꯃꯤꯑꯣꯏ ꯈꯔ ꯂꯩꯔꯦ ꯍꯥꯏꯕꯒꯤ ꯑꯈꯟꯅꯕ ꯄꯥꯎ ꯐꯪꯕꯗꯒꯤ ꯃꯐꯝ ꯑꯗꯨꯗ ꯆꯪꯁꯤꯟꯗꯨꯅ ꯑꯣꯄꯔꯦꯁꯟ ꯆꯠꯊꯈꯤ꯫ ꯑꯣꯄꯔꯦꯁꯟ ꯑꯗꯨꯗ ꯏꯝꯐꯥꯜ ꯏꯁꯀꯤ ꯑꯦꯗꯤꯁꯅꯦꯜ ꯑꯦꯁ.ꯄꯤ. ꯑꯣꯄꯔꯦꯁꯟ ꯀꯦ.ꯑꯦꯁ. ꯍꯦꯔꯣꯖꯤꯠ ꯑꯃꯁꯨꯡ ꯍꯩꯉꯥꯡ ꯄꯨꯂꯤꯁ ꯁ꯭ꯇꯦꯁꯟꯒꯤ ꯑꯣ.ꯁꯤ. ꯄꯥꯊꯧ ꯃꯁꯥꯁꯨ ꯌꯥꯎꯈꯤ꯫ ꯃꯗꯨꯗꯁꯨ ꯆꯥꯎꯅ ꯏꯔꯥꯡ ꯊꯣꯛꯇꯨꯅ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯀꯌꯥ ꯀꯥꯞꯈꯤ꯫ ꯃꯤꯑꯣꯏꯁꯤꯡ ꯑꯗꯨꯒꯤ ꯃꯥꯏꯀꯩꯗꯒꯤꯁꯨ ꯄꯨꯂꯤꯁ ꯇꯝꯅ ꯅꯨꯡꯅ ꯊꯣꯝꯖꯤꯜꯂꯛꯄ ꯌꯥꯎꯅ ꯅꯥꯎꯔꯤ ꯀꯥꯞꯁꯤꯜꯂꯛꯈꯤ꯫ ꯊꯧꯗꯣꯛ ꯑꯗꯨꯗ ꯄꯨꯂꯤꯁꯀꯤ ꯒꯥꯔꯤ ꯀꯌꯥ ꯑꯃꯥꯡ ꯑꯇꯥ ꯊꯣꯛꯈꯤ꯫ ꯍꯩꯉꯥꯡ ꯄꯨꯂꯤꯁ ꯁ꯭ꯇꯦꯁꯟꯒꯤ ꯑꯣ.ꯁꯤ. ꯄꯥꯊꯧ ꯃꯁꯥꯃꯛꯁꯨ ꯃꯥꯏꯅꯔ ꯑꯣꯏꯅ ꯁꯣꯛꯈꯤ꯫ ꯑꯗꯨꯕꯨ ꯃꯤꯍꯥꯠ ꯃꯤꯄꯨꯟꯗꯤ ꯌꯥꯎꯈꯤꯗꯦ꯫ ꯑꯗꯨꯕꯨ ꯃꯤꯐꯥ ꯃꯤꯄꯨꯟꯗꯤ ꯌꯥꯎꯈꯤꯗꯦ꯫ ꯃꯐꯝ ꯑꯗꯨꯗꯒꯤ ꯍꯥꯏꯗꯣꯔꯛꯂꯒ ꯊꯧꯕꯥꯜ ꯃꯣꯏꯖꯤꯡ ꯑꯋꯥꯡ ꯂꯩꯀꯥꯏ, ꯃꯃꯥꯡ ꯂꯩꯀꯥꯏꯗ ꯊꯧꯕꯥꯜ ꯄꯨꯂꯤꯁ ꯀꯃꯥꯟꯗꯣꯁꯤꯡꯒ ꯂꯣꯏꯅꯅ ꯃꯈꯥ ꯇꯥꯅ ꯑꯣꯄꯔꯦꯁꯟ ꯆꯠꯊꯈꯤ꯫ ꯑꯣꯄꯔꯦꯁꯟ ꯑꯗꯨꯗ ꯏꯝꯐꯥꯜ ꯏꯁꯀꯤ SP ꯑꯃꯁꯨꯡ ꯊꯧꯕꯥꯜ SP ꯃꯁꯥꯃꯛꯁꯨ ꯌꯥꯎꯈꯤ꯫ IGP ꯊꯦꯝꯊꯤꯡ ꯃꯁꯥꯃꯛꯁꯨ ꯊꯧꯗꯣꯛ ꯊꯣꯛꯐꯝꯗ ꯂꯥꯛꯇꯨꯅ ꯌꯦꯡꯁꯤꯜꯂꯛꯈꯤ꯫ ꯀꯝꯕꯥꯏꯟ ꯇꯤꯝ ꯑꯗꯨꯅ ꯃꯃꯥꯡꯗ ꯄꯨꯂꯤꯁꯀꯤ ꯈꯨꯠꯇꯒꯤ ꯅꯝꯗꯨꯅ ꯃꯨꯜꯍꯧꯈꯤꯕ MD ꯑꯄꯤꯛꯀꯤ ꯌꯨꯝꯗ ꯆꯪꯗꯨꯅ ꯑꯣꯄꯔꯦꯁꯟ ꯆꯠꯊꯅꯕ ꯍꯣꯠꯅꯈꯤ꯫ ꯑꯗꯨꯕꯨ ꯑꯄꯤꯛꯀꯤ ꯏꯃꯨꯡ ꯃꯅꯨꯡꯒꯤ ꯃꯤꯑꯣꯏ ꯑꯃꯠꯇ ꯌꯨꯝ ꯑꯗꯨꯗ ꯂꯩꯔꯝꯗ꯭ꯔꯦ꯫ ꯑꯗꯨꯃꯛꯄꯨ ꯀꯝꯕꯥꯏꯟ ꯇꯤꯝ ꯑꯗꯨꯅ MD ꯑꯄꯤꯛ ꯑꯃꯁꯨꯡ MD ꯃꯅꯥꯎ ꯑꯅꯤꯕꯨ ꯅꯝꯗꯨꯅ ꯄꯨꯂꯤꯁ ꯀꯃꯥꯟꯗꯣꯗꯒꯤ ꯃꯨꯜꯍꯧꯕꯗ ꯆꯦꯟꯅꯕ ꯃꯤꯑꯣꯏꯁꯤꯡ ꯑꯃꯁꯨꯡ ꯀꯝꯕꯥꯏꯟ ꯇꯤꯝ ꯑꯗꯨꯗ ꯅꯨꯡꯅ ꯊꯥꯖꯤꯜꯂꯛꯈꯤꯕꯗ ꯌꯥꯎꯕ ꯃꯤꯑꯣꯏꯁꯤꯡꯒꯤ ꯌꯨꯝꯗ ꯆꯪꯗꯨꯅ ꯑꯣꯄꯔꯦꯁꯟ ꯆꯠꯊꯈꯤ꯫ ꯂꯣꯏꯅꯅ ꯃꯤꯑꯣꯏ 12 ꯐꯥꯒꯠꯈꯤ꯫ ꯃꯗꯨꯗꯁꯨ ꯆꯥꯎꯅ ꯏꯔꯥꯡ ꯊꯣꯛꯇꯨꯅ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯀꯌꯥ ꯀꯥꯞꯇꯨꯅ ꯂꯥꯛꯁꯤꯟꯅꯅꯕ ꯍꯣꯠꯅꯈꯤ꯫ ꯂꯣꯏꯅꯅ ꯉꯝꯗꯨꯅ ꯏꯔꯥꯡ ꯑꯗꯨ ꯂꯥꯛꯁꯤꯟꯗꯨꯅ ꯐꯥꯔꯕ ꯃꯤꯑꯣꯏꯁꯤꯡ ꯑꯗꯨ ꯃꯈꯥ ꯇꯥꯕ ꯋꯥꯍꯪ ꯄꯥꯎꯍꯪꯒꯤꯗꯃꯛ ꯊꯧꯕꯥꯜ ꯄꯨꯂꯤꯁꯇ ꯁꯤꯟꯅꯔꯝꯈꯤ꯫ ꯊꯧꯗꯣꯛ ꯑꯗꯨꯗ ꯄꯨꯂꯤꯁꯀꯤ ꯒꯥꯔꯤ ꯀꯌꯥ ꯑꯀꯥꯏ ꯑꯇꯣꯏ ꯊꯣꯛꯈꯤ꯫ ꯐꯥꯔꯕ ꯃꯤꯑꯣꯏꯁꯤꯡ ꯑꯗꯨ ꯍꯧꯖꯤꯛ ꯐꯥꯎꯕꯒꯤ ꯑꯣꯏꯅꯗꯤ ꯆꯞ ꯆꯥꯅ ꯄ꯭ꯔꯦꯁꯅ ꯃꯁꯛ ꯃꯃꯤꯡ ꯈꯪꯕ ꯉꯝꯗ꯭ꯔꯤ꯫ ꯅꯥꯀꯜ ꯑꯃꯔꯣꯝꯗꯅ ꯀꯥꯃꯥꯈ꯭ꯌꯥ ꯄꯦꯝꯇꯣꯟ ꯀꯣꯂꯦꯖꯗ ꯅꯣꯡꯃꯩ ꯃꯔꯨ ꯊꯝꯖꯤꯜꯂꯝꯂꯦ꯫ ꯏꯝꯐꯥꯜ ꯋꯦꯁ ꯗꯤꯁꯇ꯭ꯔꯤꯛꯀꯤ ꯋꯥꯡꯒꯣꯏ ꯄꯨꯂꯤꯁ ꯁ꯭ꯇꯦꯁꯟꯅ ꯀꯣꯟꯕ ꯍꯤꯌꯥꯡꯊꯥꯡꯗ ꯂꯩꯕ ꯀꯥꯃꯥꯈ꯭ꯌꯥ ꯄꯦꯝꯇꯣꯟ ꯀꯣꯂꯦꯖꯗ ꯁꯛꯈꯪꯗꯕꯁꯤꯡꯅ .38ꯀꯤ ꯀꯥꯞꯄ ꯌꯥꯔꯤꯕ ꯅꯣꯡꯃꯩ ꯃꯔꯨ ꯑꯃ ꯑꯃꯗꯤ Last Warning People's War Group, PWG ꯍꯥꯏꯅ ꯏꯕ ꯆꯦ ꯑꯃꯒ ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯊꯝꯖꯤꯜꯂꯝꯂꯦ꯫ ꯄ꯭ꯔꯦꯁꯅ ꯐꯪꯕ ꯄꯥꯎꯗ ꯅꯣꯡꯃꯩ ꯃꯔꯨ ꯑꯃꯗꯤ ꯑꯏꯕ ꯆꯦꯔꯣꯜ ꯑꯗꯨ ꯀꯣꯂꯦꯖ ꯑꯁꯤꯒꯤ ꯄ꯭ꯔꯤꯟꯁꯤꯄꯥꯜꯒꯤ ꯀꯥꯒꯤ ꯍꯦꯛ ꯊꯣꯡꯖꯤꯟꯗ ꯐꯝꯕ ꯑꯣꯐꯤꯁ ꯑꯦꯁꯤꯁꯇꯦꯟꯠꯀꯤ ꯇꯦꯕꯜ ꯃꯊꯛꯇ ꯂꯩꯔꯝꯕꯗ ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯊꯦꯡꯅꯔꯛꯈꯤꯕꯅꯤ꯫ ꯀꯣꯂꯦꯖ ꯑꯁꯤꯒꯤ ꯄ꯭ꯔꯤꯟꯁꯤꯄꯥꯜꯗꯤ ꯍꯧꯖꯤꯛ ꯃꯄꯥꯟ ꯂꯝꯗꯒꯤ ꯆꯠꯈꯤꯕꯗꯒꯤ ꯀꯣꯂꯦꯖꯇ ꯂꯥꯛꯇꯦ, ꯚꯥꯏꯁ ꯄ꯭ꯔꯤꯟꯁꯤꯄꯥꯜꯅ ꯏꯟꯆꯥꯔꯖ ꯑꯣꯏꯅ ꯄꯨꯗꯨꯅ ꯂꯩꯕꯅꯤ꯫ ꯀꯣꯂꯦꯖ ꯑꯁꯤꯗ ꯉꯁꯤ ꯑꯌꯨꯛ ꯄꯨꯡ 10ꯗꯒꯤ ꯍꯧꯔꯒ ꯅꯨꯡꯊꯤꯜ ꯄꯨꯡ 1 ꯐꯥꯎꯕ ꯀ꯭ꯂꯥꯁ 12ꯀꯤ ꯑꯦꯛꯖꯥꯝ ꯄꯥꯡꯊꯣꯛꯈꯤ꯫ ꯑꯦꯛꯖꯥꯝ ꯂꯣꯏꯔꯛꯄꯒꯤ ꯆꯦ ꯊꯤꯟꯕ ꯆꯠꯅꯅꯕ ꯀꯟꯅ ꯍꯣꯠꯅꯔꯤꯉꯩ ꯆꯔꯛꯇ ꯅꯣꯡꯃꯩ ꯃꯔꯨ ꯑꯗꯨ ꯂꯩꯔꯝꯕ ꯊꯦꯡꯅꯔꯛꯈꯤꯕꯅꯤ꯫ ꯅꯣꯡꯃꯩ ꯂꯩꯔꯝꯕꯒꯤ ꯄꯥꯎ ꯄꯤꯕꯗꯒꯤ ꯋꯥꯡꯒꯣꯏ ꯄꯨꯂꯤꯁ ꯁ꯭ꯇꯦꯁꯟꯒꯤ ꯇꯤꯝ ꯑꯃ ꯂꯥꯛꯂꯒ ꯌꯦꯡꯁꯤꯟꯕꯒ ꯂꯣꯏꯅꯅ ꯅꯣꯡꯃꯩ ꯃꯔꯨ ꯑꯃꯗꯤ ꯑꯏꯕ ꯆꯦꯔꯣꯜ ꯑꯗꯨ ꯂꯧꯈꯠꯈꯤ꯫ ꯊꯧꯗꯣꯛ ꯑꯗꯨꯒ ꯃꯔꯤ ꯂꯩꯅꯅ ꯀꯦꯁ ꯑꯃꯁꯨ ꯂꯧꯈꯠꯂꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯅꯣꯡꯃꯩ ꯃꯔꯨ ꯊꯝꯖꯤꯜꯂꯝꯕꯒꯤ ꯊꯧꯗꯣꯛ ꯑꯗꯨꯕꯨ ꯌꯥꯅꯤꯡꯗꯕ ꯎꯠꯇꯨꯅ ꯄꯨꯟꯅ ꯂꯦꯞꯄꯒ ꯃꯍꯩ ꯇꯝꯐꯝ ꯁꯪꯗ ꯑꯀꯤ ꯑꯈꯪ ꯄꯤꯕ ꯌꯥꯅꯤꯡꯗꯦ ꯍꯥꯏꯕ ꯈꯣꯜꯂꯥꯎ ꯂꯥꯎꯈꯤ꯫ ꯊꯧꯗꯣꯛ ꯑꯁꯤꯒ ꯃꯔꯤ ꯂꯩꯅꯅ ꯀꯣꯂꯦꯖ ꯑꯁꯤꯒꯤ ꯁꯦꯅꯤꯌꯔ ꯑꯦꯁꯤꯁꯇꯦꯟꯠ ꯄ꯭ꯔꯣꯐꯦꯁꯔ ꯂꯥꯏꯁ꯭ꯔꯝ ꯄ꯭ꯔꯤꯌꯣꯕꯇꯤ ꯗꯦꯕꯤꯅ ꯍꯥꯏꯈꯤ, ꯅꯣꯡꯃꯩ ꯃꯔꯨ ꯊꯝꯖꯤꯜꯂꯝꯕ ꯑꯁꯤꯅ ꯃꯔꯝ ꯑꯣꯏꯔꯒ ꯀꯣꯂꯦꯖ ꯑꯁꯤꯒꯤ ꯑꯣꯖꯥꯁꯤꯡ ꯑꯃꯗꯤ ꯁ꯭ꯇꯥꯐꯁꯤꯡꯗ ꯑꯀꯤ ꯑꯈꯪ ꯄꯣꯛꯍꯜꯂꯦ꯫ ꯃꯍꯩ ꯇꯝꯐꯝ ꯁꯪ ꯍꯥꯏꯕꯁꯤꯗꯤ ꯌꯥꯝꯅ ꯏꯪꯅ ꯆꯤꯛꯅ ꯂꯩꯒꯗꯕ ꯃꯐꯝꯅꯤ꯫ ꯃꯍꯩꯔꯣꯏꯁꯤꯡꯒ ꯏꯪꯅ ꯆꯤꯛꯅ ꯅꯨꯡꯁꯤꯅꯅ ꯂꯣꯏꯅꯔꯤꯕ ꯃꯐꯝꯅꯤ꯫ ꯑꯁꯤꯒꯨꯝꯕ ꯑꯁꯤꯗ ꯑꯀꯤ ꯑꯈꯪ ꯄꯤꯕꯁꯤ ꯇꯧꯍꯟꯅꯤꯡꯗꯦ꯫ ꯀꯔꯤꯒꯨꯝꯕ ꯃꯔꯝ ꯑꯃꯗ ꯌꯥꯟꯗꯕ ꯂꯩꯔꯕꯁꯨ ꯋꯥꯔꯤ ꯁꯥꯟꯅꯔꯒ ꯋꯥꯔꯣꯏꯁꯤꯟ ꯄꯨꯔꯛꯅꯅꯕ ꯍꯣꯠꯅꯕꯤꯌꯨ꯫ ꯊꯧꯑꯣꯡ ꯑꯁꯤ ꯀꯅꯥꯅ ꯀꯔꯤ ꯃꯔꯝꯒꯤꯗꯃꯛ ꯆꯠꯊꯔꯝꯕꯅꯣ ꯍꯥꯏꯕꯗꯨ ꯃꯔꯤ ꯂꯩꯅꯕꯁꯤꯡꯅ ꯁꯦꯡꯗꯣꯛꯄꯤꯔꯛꯎ ꯍꯥꯏꯅ ꯃꯍꯥꯛꯅ ꯃꯈꯥ ꯇꯥꯈꯤ꯫ ꯃꯔꯝ ꯆꯥꯔꯕꯗꯤ ꯂꯧꯐꯝꯗ ꯁ꯭ꯀꯨꯜ ꯁꯥꯕꯒꯤ ꯑꯌꯥꯕ ꯄꯤꯒꯅꯤ, ꯆꯤꯐ ꯃꯤꯅꯤꯁꯇꯔ꯫ ꯂꯩꯉꯥꯛꯀꯤ ꯄꯣꯂꯤꯁꯤꯒꯤ ꯃꯇꯨꯡ ꯏꯟꯅ ꯂꯧꯐꯝꯗ ꯑꯣꯜꯐꯝ ꯍꯥꯡꯕ, ꯍꯣꯁꯇꯦꯜ ꯂꯤꯡꯈꯠꯄꯒꯤ ꯑꯌꯥꯕ ꯄꯤꯔꯤꯕ ꯑꯁꯤꯒꯨꯝꯅ ꯃꯔꯝ ꯆꯥꯔꯕꯗꯤ ꯁ꯭ꯀꯨꯜ ꯍꯥꯡꯕꯒꯤ ꯑꯌꯥꯕꯁꯨ ꯑꯗꯨꯃꯛ ꯄꯤꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯍꯨꯝꯁꯨꯕ ꯁꯦꯁꯟꯒꯤ ꯉꯁꯤ ꯑꯔꯣꯏꯕ ꯅꯨꯃꯤꯠꯇ ꯁꯨꯒꯅꯨ ꯑꯦꯁꯦꯝꯕ꯭ꯂꯤ ꯀꯟꯁꯇꯤꯇꯨꯋꯦꯟꯁꯤꯒꯤ MLA Kangujam ꯔꯟꯖꯤꯠꯅ ꯍꯪꯂꯛꯈꯤꯕ ꯋꯥꯍꯪ ꯑꯃꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯃꯈꯥ ꯇꯥꯅ ꯍꯥꯏ, ꯃꯅꯤꯄꯨꯔꯒꯤ ꯂꯧꯐꯝ ꯂꯦꯞꯇꯅ ꯃꯥꯡꯁꯤꯜꯂꯛꯂꯤꯕ ꯑꯁꯤ ꯀꯟꯅꯅꯕꯒꯤꯗꯃꯛ ꯑꯈꯟꯅꯕ ꯄꯣꯂꯤꯁꯤ ꯌꯥꯊꯣꯛꯇꯨꯅ ꯃꯔꯝ ꯆꯥꯗꯅ ꯂꯧꯐꯝ ꯃꯥꯡꯍꯟꯕ ꯊꯤꯡꯅꯅꯕ ꯀꯥꯡꯂꯣꯟ ꯀꯌꯥ ꯁꯦꯝꯗꯣꯛꯇꯨꯅ ꯂꯩꯕꯅꯤ꯫ ꯑꯗꯨꯕꯨ ꯃꯤꯌꯥꯝꯒꯤ ꯌꯥꯏꯐꯅꯅꯕꯒꯤꯗꯃꯛ ꯄꯦꯇ꯭ꯔꯣꯜ ꯄꯝꯞ, LPG ꯒꯣꯗꯥꯎꯟꯅꯆꯤꯡꯕ ꯁꯥꯕꯒꯤ ꯑꯌꯥꯕ ꯄꯤꯈꯤꯕꯅꯤ꯫ ꯑꯗꯨꯕꯨ ꯃꯁꯤꯁꯨ ꯊꯥꯔꯛꯄ ꯈꯨꯗꯤꯡꯃꯛ ꯍꯦꯛꯇꯃꯛ ꯑꯌꯥꯕ ꯄꯤꯕꯗꯤ ꯅꯠꯇꯦ꯫ ꯀꯃꯤꯇꯤ ꯑꯃ ꯁꯦꯝꯂꯒ ꯍꯥꯏꯔꯤꯕ ꯀꯃꯤꯇꯤ ꯑꯁꯤꯒꯤ ꯔꯤꯄꯣꯔꯠ ꯃꯇꯨꯡ ꯏꯟꯅ ꯑꯣꯏꯜ ꯄꯝꯞ ꯑꯃꯗꯤ LPGꯒꯤ ꯒꯣꯗꯥꯎꯟꯅꯆꯤꯡꯕꯁꯤꯡ ꯑꯗꯨ ꯆꯂꯥꯏꯕꯒꯤ ꯑꯌꯥꯕ ꯄꯤꯕꯅꯤ꯫ ꯑꯗꯨꯝ ꯑꯣꯏꯅꯃꯛ, ꯂꯝꯗꯝ ꯑꯁꯤꯗ ꯄ꯭ꯔꯥꯏꯚꯦꯠ ꯁ꯭ꯀꯨꯜꯁꯤꯡꯅ ꯆꯦꯡꯒꯨꯝ ꯁꯧꯕꯒꯨꯝ ꯁꯧꯒꯠꯅꯔꯛꯂꯤꯕ ꯑꯁꯤ ꯂꯥꯛꯁꯤꯟꯅꯅꯕꯒꯤꯗꯃꯛ ꯂꯧꯐꯝꯗ ꯁꯥꯖꯤꯟꯕ ꯑꯁꯤꯗ ꯑꯣꯄꯟ ꯑꯣꯏꯅ ꯑꯌꯥꯕ ꯄꯤꯗꯕꯅꯤ꯫ ꯑꯗꯨꯕꯨ ꯃꯔꯝ ꯆꯥꯕꯁꯤꯡꯒꯤ ꯑꯣꯏꯅꯗꯤ ꯁ꯭ꯀꯨꯜ ꯁꯥꯕꯒꯤ ꯑꯌꯥꯕ ꯑꯗꯨꯃꯛ ꯄꯤꯒꯅꯤ꯫ ꯆꯤꯐ ꯃꯤꯅꯤꯁꯇꯔꯅ ꯃꯈꯥ ꯇꯥꯅ ꯍꯥꯏ, ꯍꯧꯖꯤꯛ ꯐꯥꯎꯕꯗ ꯐꯪꯕ ꯈ꯭ꯋꯥꯏꯗꯒꯤ ꯅꯧꯕ ꯔꯤꯄꯣꯔꯠꯀꯤ ꯃꯇꯨꯡ ꯏꯟꯅ ꯃꯅꯤꯄꯨꯔꯗ ꯂꯧ ꯎꯕ ꯌꯥꯕ ꯃꯐꯝ ꯑꯁꯤ ꯆꯤꯡꯗ ꯍꯦꯛꯇꯔ 1,07,630ꯅꯤ, ꯇꯝꯗꯅ ꯍꯦꯛꯇꯔ 1,20,890ꯅꯤ꯫ ꯄꯨꯟꯅ ꯍꯦꯛꯇꯔ 2,28,520ꯅꯤ꯫ ꯍꯧꯖꯤꯛ ꯐꯥꯎꯕꯗ Manipur Conservation of Paddy Land and Wetland Act 2014ꯒꯤ ꯃꯈꯥꯗ ꯍꯧꯈꯤꯕ ꯀꯨꯝꯖꯥ 2017ꯇꯒꯤ ꯀꯨꯝꯖꯥ 2023ꯒꯤ ꯖꯅꯋꯥꯔꯤ ꯐꯥꯎꯕꯒꯤ ꯃꯅꯨꯡ ꯑꯁꯤꯗ ꯂꯧ ꯎꯕ ꯌꯥꯕ ꯂꯝ ꯃꯥꯡꯍꯜꯂꯝꯕꯒꯤ ꯀꯦꯁ 3,017 ꯂꯧꯈꯠꯈꯤ꯫ ꯃꯁꯤꯒꯤ ꯃꯅꯨꯡꯗ ꯏꯝꯐꯥꯜ ꯏꯁꯇꯒꯤ 303, ꯏꯝꯐꯥꯜ ꯋꯦꯁꯇꯒꯤ 1,080, ꯊꯧꯕꯥꯜꯗ 299, ꯕꯤꯁꯅꯨꯄꯨꯔꯗ 203, ꯀꯛꯆꯤꯡꯗ 201 ꯑꯃꯁꯨꯡ ꯖꯤꯔꯤꯕꯥꯝꯗ 31ꯅꯤ꯫ ꯑꯦꯛ ꯑꯁꯤꯅ petrol pump, LPG godown, multi storey residential complex, commercial shopping mall, private ꯍꯣꯁꯇꯦꯜꯅꯆꯤꯡꯕꯁꯤꯡ ꯑꯁꯤ ꯁꯥꯕꯗꯗꯤ ꯀꯣꯝꯊꯣꯛꯄ ꯈꯔ ꯂꯩ ꯍꯥꯏꯈꯤ꯫ ꯈꯦꯇ꯭ꯔꯤꯒꯥꯎ ACꯒꯤ MLA ꯁꯦꯈ ꯅꯨꯔꯨꯜ ꯍꯁꯟ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, PMJVK ꯁ꯭ꯀꯤꯝꯒꯤ ꯃꯈꯥꯗ ꯈꯦꯇ꯭ꯔꯤꯒꯥꯎ ACꯗ ꯂꯨꯄꯥ ꯀ꯭ꯔꯣꯔ 23.36 ꯆꯪꯅ ꯄ꯭ꯔꯣꯖꯦꯛ ꯃꯥꯄꯟ ꯄꯥꯏꯈꯠꯈꯤ꯫ ꯃꯁꯤꯒꯤ ꯃꯅꯨꯡꯗ ꯄ꯭ꯔꯣꯖꯦꯛ ꯃꯔꯤ ꯃꯄꯨꯡ ꯐꯥꯅ ꯂꯣꯏꯁꯤꯟꯈ꯭ꯔꯦ꯫ ꯂꯣꯏꯅꯅ ꯄ꯭ꯔꯣꯖꯦꯛ ꯃꯉꯥꯗꯤ ꯍꯧꯖꯤꯛ ꯍꯧꯖꯤꯛ ꯑꯀꯟꯕ ꯃꯑꯣꯡꯗ ꯊꯕꯛ ꯁꯨꯔꯤ꯫ ꯃꯈꯥ ꯇꯥꯔꯛꯄ ꯑꯇꯣꯞꯄ ꯄꯥꯎꯗ, US ꯑꯃꯗꯤ ꯁꯥꯎꯊ ꯀꯣꯔꯤꯌꯥꯅ ꯆꯍꯤ 5ꯒꯤ ꯃꯅꯨꯡꯗ ꯈ꯭ꯋꯥꯏꯗꯒꯤ ꯆꯥꯎꯕ ꯐꯤꯜꯗ ꯑꯦꯛꯁꯔꯁꯥꯏꯖ ꯄꯥꯡꯊꯣꯛꯀꯅꯤ ꯂꯥꯎꯊꯣꯛꯈ꯭ꯔꯦ꯫ US ꯑꯃꯗꯤ ꯁꯥꯎꯊ ꯀꯣꯔꯤꯌꯥꯅ ꯆꯍꯤ 5ꯒꯤ ꯃꯇꯝ ꯑꯁꯤꯒꯤ ꯃꯅꯨꯡꯗ ꯈ꯭ꯋꯥꯏꯗꯒꯤ ꯆꯥꯎꯕ ꯐꯤꯜꯗ ꯑꯦꯛꯁꯔꯁꯥꯏꯖ ꯄꯥꯡꯊꯣꯛꯂꯒꯅꯤ ꯂꯥꯎꯊꯣꯛꯈ꯭ꯔꯦ꯫ ꯑꯟꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯁꯥꯎꯊ ꯀꯣꯔꯤꯌꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯛꯈꯤꯕꯗ, USꯀꯤ ꯅ꯭ꯌꯨꯀ꯭ꯂꯤꯌꯔ ꯁ꯭ꯇ꯭ꯔꯥꯏꯛ ꯇꯧꯕ ꯉꯝꯕꯒꯤ ꯁꯛꯇꯤ ꯆꯦꯜꯂꯕ B-1 ꯕꯣꯝꯕꯔꯁꯤꯡ ꯅꯣꯔꯊ ꯀꯣꯔꯤꯌꯥꯒꯤ ꯃꯥꯌꯣꯛꯇ ꯁꯛꯇꯤ ꯎꯠꯊꯣꯛꯅꯅꯕꯒꯤꯗꯃꯛꯇ ꯄꯥꯏꯁꯤꯜꯂꯛꯈ꯭ꯔꯦ꯫ ꯅꯣꯔꯊ ꯀꯣꯔꯤꯌꯥꯅꯗꯤ US ꯑꯃꯗꯤ ꯁꯥꯎꯊ ꯀꯣꯔꯤꯌꯥꯗ ꯄꯥꯡꯊꯣꯛꯀꯗꯧꯔꯤꯕ ꯃꯤꯂꯤꯇꯔꯤ ꯑꯦꯛꯁꯔꯁꯥꯏꯖ ꯑꯗꯨꯒꯤ ꯃꯥꯌꯣꯛꯇ ꯑꯀꯟꯕ ꯑꯦꯛꯁꯟ ꯂꯧꯈꯠꯀꯅꯤ ꯍꯥꯏꯅ ꯀꯤꯍꯟꯈ꯭ꯔꯦ꯫ US ꯑꯃꯗꯤ ꯁꯥꯎꯊ ꯀꯣꯔꯤꯌꯥꯅ ꯄꯥꯡꯊꯣꯛꯀꯗꯧꯔꯤꯕ ꯃꯤꯂꯤꯇꯔꯤ ꯑꯦꯛꯁꯔꯁꯥꯏꯖ ꯑꯗꯨ ꯅꯣꯔꯊ ꯀꯣꯔꯤꯌꯥꯅꯗꯤ ꯂꯩꯕꯥꯛ ꯑꯁꯤꯗ ꯂꯥꯟꯗꯥꯁꯤꯟꯅꯅꯕꯒꯤ ꯔꯤꯍꯔꯁꯦꯜ ꯇꯧꯕ ꯑꯣꯏꯅ ꯎꯕꯒ ꯂꯣꯏꯅꯅ ꯃꯗꯨꯒꯤ ꯄꯥꯎꯈꯨꯝ ꯃꯤꯁꯥꯏꯜ ꯇꯦꯁꯅꯆꯤꯡꯕ ꯄꯥꯡꯊꯣꯛꯇꯨꯅ ꯄꯤꯒꯅꯤ ꯍꯥꯏꯔꯤ꯫ ꯁꯥꯎꯊ ꯀꯣꯔꯤꯌꯥ ꯑꯃꯗꯤ US ꯃꯤꯂꯤꯇꯔꯤꯅ ꯄꯤꯈꯤꯕ ꯖꯣꯏꯟꯠ ꯅ꯭ꯌꯨꯁ ꯀꯟꯐꯔꯦꯟꯁ ꯑꯃꯗ ꯍꯥꯏꯔꯤꯕꯗꯤ, ꯃꯈꯣꯏꯅ Freedom Shield Exercise Computer Simulate Command Post Training ꯑꯁꯤ ꯃꯥꯔꯆ ꯇꯥꯡ 13ꯗꯒꯤ 23 ꯐꯥꯎꯕ ꯄꯥꯡꯊꯣꯛꯇꯨꯅ ꯃꯈꯣꯏꯒꯤ ꯗꯤꯐꯦꯟꯁ ꯑꯃꯗꯤ ꯔꯦꯁꯄꯣꯟꯁ ꯀꯦꯄꯥꯕꯤꯂꯤꯇꯤ ꯍꯦꯟꯒꯠꯍꯟꯒꯅꯤ꯫ ꯇꯣꯉꯥꯟꯕ ꯋꯥꯔꯤꯌꯔ ꯁꯤꯜꯗ FTX ꯍꯥꯏꯅ ꯃꯤꯡꯊꯣꯟꯕ large scale joint field training exercise ꯑꯃꯁꯨ ꯄꯥꯡꯊꯣꯛꯀꯅꯤ꯫ US ꯃꯤꯂꯤꯇꯔꯤꯒꯤ ꯁ꯭ꯄꯣꯛꯁꯄꯔꯁꯟ ꯀꯔꯅꯦꯜ ꯏꯖꯥꯛ L ꯇꯦꯂꯔꯅ ꯍꯥꯏꯈꯤꯕꯗ, ꯐꯤꯜꯗ ꯇ꯭ꯔꯦꯅꯤꯡ ꯑꯁꯤꯗ ꯀꯝꯕꯥꯏꯟ ꯑꯦꯝꯐꯤꯕꯤꯌꯁ ꯗ꯭ꯔꯤꯜ ꯌꯥꯎꯕꯒ ꯂꯣꯏꯅꯅ ꯃꯃꯥꯡꯒꯤ ꯃꯇꯝꯗ ꯄꯥꯡꯊꯣꯛꯈꯤꯕ ꯁ꯭ꯄ꯭ꯔꯤꯡ ꯐꯤꯜꯗ ꯑꯦꯛꯁꯔꯁꯥꯏꯖ ꯐꯣꯜ ꯏꯒꯜꯒ ꯆꯞ ꯃꯥꯟꯅꯕ ꯊꯥꯛꯇ ꯑꯦꯛꯁꯔꯁꯥꯏꯖ ꯑꯗꯨ ꯄꯥꯡꯊꯣꯛꯀꯅꯤ꯫ ꯏꯪ 2018ꯒꯤ ꯃꯇꯝꯗ US ꯑꯃꯗꯤ ꯁꯥꯎꯊ ꯀꯣꯔꯤꯌꯥꯅ ꯐꯣꯜ ꯏꯒꯜ ꯄꯥꯡꯊꯣꯛꯈꯤ꯫ ꯃꯁꯤꯒꯤ ꯃꯇꯨꯡꯗ ꯈꯔ ꯄꯤꯛꯊꯕ ꯁꯥꯏꯖ ꯄꯥꯡꯊꯣꯛꯀꯗꯕ ꯑꯦꯛꯁꯔꯁꯥꯏꯖ ꯑꯃꯁꯨ ꯀꯦꯟꯁꯦꯜ ꯇꯧꯈꯤ꯫ ꯃꯁꯤ ꯃꯔꯨꯑꯣꯏꯅ ꯅꯣꯔꯊ ꯀꯣꯔꯤꯌꯥꯒꯤ ꯃꯥꯌꯣꯛꯇ ꯗꯤꯄ꯭ꯂꯣꯃꯦꯁꯤꯒꯤ ꯑꯣꯏꯅ ꯋꯥꯔꯤ ꯁꯥꯟꯅꯕ ꯍꯧꯕ ꯌꯥꯅꯕ ꯑꯃꯗꯤ ꯀꯣꯚꯤꯗ ꯄꯦꯟꯗꯦꯃꯤꯛ ꯂꯩꯕꯅ ꯃꯔꯝ ꯑꯣꯏꯔꯒ ꯇꯣꯛꯈꯤꯕꯅꯤ ꯍꯥꯏꯔꯤ꯫ ꯀꯂꯝꯕꯤꯌꯥꯒꯤ ꯈꯥ ꯊꯪꯕꯗ ꯄ꯭ꯔꯣꯇꯦꯁ ꯇꯧꯕꯒꯤ ꯈꯣꯡꯖꯪ ꯆꯪꯁꯤꯟꯈꯤꯕ ꯄꯨꯂꯤꯁ ꯑꯣꯐꯤꯁꯥꯔ 79 ꯐꯥꯖꯤꯟꯈ꯭ꯔꯦ꯫ ꯀꯂꯝꯕꯤꯌꯥꯒꯤ ꯈꯥ ꯊꯪꯕ ꯀꯥꯀꯤꯋꯨꯗꯥ ꯄ꯭ꯔꯣꯚꯤꯟꯁꯇ ꯄ꯭ꯔꯣꯇꯦꯁ ꯇꯧꯕꯒꯤ ꯈꯣꯡꯖꯪ ꯆꯪꯁꯤꯜꯂꯛꯈꯤꯕ ꯆꯩꯔꯛꯇ ꯄꯨꯂꯤꯁ ꯑꯣꯐꯤꯁꯥꯔ ꯑꯃ ꯁꯤꯔꯦ, ꯑꯗꯨꯒ 79ꯅ ꯐꯥꯖꯤꯟꯈ꯭ꯔꯦ, ꯑꯟꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯀꯂꯝꯕꯤꯌꯥꯒꯤ ꯈꯥ ꯊꯪꯕ ꯀꯥꯀꯤꯎꯇꯥ ꯄ꯭ꯔꯣꯚꯤꯟꯁꯇ ꯂꯩꯔꯤꯕ ꯃꯤꯌꯥꯝꯅ ꯑꯣꯏꯜ ꯑꯦꯛꯁꯄ꯭ꯂꯣꯔꯦꯁꯟ ꯀꯝꯄꯅꯤ ꯑꯦꯃꯔꯦꯟ ꯏꯅꯔꯖꯤꯒꯤ ꯀꯝꯄꯥꯎꯟ ꯕ꯭ꯂꯣꯀꯦꯠ ꯇꯧꯈ꯭ꯔꯕ ꯃꯇꯨꯡꯗ ꯍꯤꯡꯁꯥꯒꯤ ꯑꯣꯏꯕ ꯊꯧꯑꯣꯡꯁꯤꯡ ꯑꯁꯤ ꯍꯦꯟꯒꯠꯂꯛꯈꯤꯕꯅꯤ꯫ ꯑꯦꯔꯤꯌꯥꯗꯨꯗ ꯑꯅꯧꯕ ꯂꯝꯕꯤ ꯁꯦꯝꯅꯅꯕ ꯑꯃꯗꯤ ꯐꯠꯇꯕ ꯂꯝꯕꯤ ꯁꯦꯝꯖꯤꯟꯅꯅꯕꯒꯤ ꯗꯥꯕꯤ ꯇꯧꯔꯗꯨꯅ ꯄ꯭ꯔꯣꯇꯦꯁ ꯇꯧꯕꯒꯤ ꯈꯣꯡꯖꯪ ꯑꯗꯨ ꯆꯪꯁꯤꯟꯈꯤ꯫ ꯆꯠꯊꯈꯤꯕ ꯄ꯭ꯔꯣꯇꯦꯁ ꯇꯧꯕꯒꯤ ꯈꯣꯡꯖꯪ ꯑꯗꯨꯗ ꯁꯤꯚꯤꯂꯤꯌꯟ ꯑꯃ ꯁꯤꯈꯤ, ꯑꯗꯨꯒ ꯑꯣꯏꯜ ꯐꯤꯜ ꯋꯥꯔꯀꯔ ꯃꯥꯄꯟ ꯄꯨꯂꯤꯁ ꯑꯣꯐꯤꯁꯥꯔꯁꯤꯡꯒ ꯂꯣꯏꯅꯅ ꯀꯦꯞꯆꯔ ꯇꯧꯈꯤ꯫ ꯚꯤꯗꯤꯑꯣ ꯑꯗꯨꯗ ꯍꯣꯁꯇꯦꯖꯁꯤꯡ ꯑꯗꯨꯅ ꯀꯥ ꯑꯃꯗ ꯆꯧꯀ꯭ꯔꯤ ꯊꯥꯔꯒ ꯑꯃꯗꯤ ꯂꯩꯃꯥꯏꯗ ꯀ꯭ꯔꯤꯛ ꯀ꯭ꯔꯤꯛ ꯏꯟꯅꯅ ꯐꯝꯗꯨꯅ ꯂꯩꯕꯒꯤ ꯁꯛꯇꯝ ꯎꯠꯈꯤ꯫ ꯀꯂꯝꯕꯤꯌꯥꯒꯤ ꯄ꯭ꯔꯦꯁꯤꯗꯦꯟꯠ ꯒꯨꯁꯇꯥꯚꯣ ꯄꯦꯇ꯭ꯔꯣꯅ ꯍꯥꯏꯈꯤꯕꯗ, ꯃꯈꯣꯏꯅ ꯅꯥꯀꯜ ꯑꯃꯒꯤ ꯑꯣꯏꯕ ꯋꯥꯔꯦꯞ ꯂꯧꯗꯨꯅ ꯍꯤꯡꯁꯥꯒꯤ ꯑꯣꯏꯕ ꯊꯧꯑꯣꯡꯁꯤꯡ ꯑꯗꯨ ꯍꯦꯟꯅ ꯄꯥꯛꯊꯣꯛ ꯆꯥꯎꯊꯣꯛꯇ꯭ꯔꯤꯉꯩꯗ ꯐꯥꯖꯤꯟꯗꯨꯅ ꯂꯩꯔꯝꯕ ꯍꯣꯁꯇꯦꯖꯁꯤꯡ ꯑꯗꯨ ꯊꯥꯗꯣꯔꯛꯀꯅꯤ ꯍꯥꯏꯕꯒꯤ ꯊꯥꯖꯕ ꯋꯥꯐꯝ ꯊꯝꯈꯤ꯫ ꯔꯦꯗ ꯀ꯭ꯔꯣꯁꯀꯤ ꯃꯥꯏꯀꯩꯗꯒꯤ ꯃꯦꯗꯤꯀꯦꯜꯒꯤ ꯃꯇꯦꯡ ꯄꯤꯅꯅꯕꯁꯨ ꯇꯛꯁꯤꯟꯈ꯭ꯔꯦ꯫ ꯄ꯭ꯔꯣꯇꯦꯁꯇꯔ ꯑꯌꯥꯝꯕꯗꯤ ꯔꯨꯔꯦꯜ ꯑꯃꯗꯤ ꯏꯟꯗꯤꯖꯤꯅꯁꯀꯤ ꯃꯤꯑꯣꯏꯁꯤꯡꯅꯤ꯫ ꯃꯈꯣꯏꯁꯤꯡ ꯑꯗꯨꯅ ꯑꯦꯃꯔꯦꯟ ꯏꯅꯔꯖꯤꯕꯨ ꯁꯥꯟ ꯚꯤꯁꯦꯟꯇꯦ ꯗꯦꯜ ꯀꯥꯒꯨꯋꯥꯟ ꯑꯦꯔꯤꯌꯥꯗ ꯑꯅꯧꯕ ꯔꯣꯗ ꯏꯟꯐ꯭ꯔꯥꯁ꯭ꯇ꯭ꯔꯛꯆꯔꯁꯤꯡ ꯁꯦꯝꯒꯠꯍꯟꯅꯤꯡꯕꯒꯤ ꯑꯄꯥꯝꯕ ꯂꯩ꯫ ꯑꯣꯏꯜ ꯀꯝꯄꯅꯤ ꯑꯁꯤꯕꯨ ꯄꯥꯎꯆꯦꯒꯤ ꯑꯦꯖꯦꯟꯁꯤꯁꯤꯡꯅ ꯎꯅꯈꯤꯕ ꯃꯇꯝꯗ ꯊꯧꯗꯣꯛ ꯑꯗꯨꯒꯤ ꯃꯇꯥꯡꯗ ꯀꯔꯤꯒꯨꯝꯕ ꯋꯥꯐꯝ ꯑꯃꯠꯇ ꯐꯣꯡꯗꯣꯔꯛꯈꯤꯗꯦ꯫ ꯀꯂꯝꯕꯤꯌꯟ ꯄꯨꯂꯤꯁꯅꯁꯨ ꯊꯧꯗꯣꯛ ꯑꯗꯨꯗ ꯂꯩꯈꯤꯗ꯭ꯔꯕ ꯄꯨꯂꯤꯁ ꯑꯣꯐꯤꯁꯥꯔ ꯑꯗꯨꯒꯤ ꯃꯐꯝꯗ ꯏꯀꯥꯏ ꯈꯨꯝꯅꯕ ꯎꯠꯈ꯭ꯔꯦ꯫ ꯑꯩꯈꯣꯏꯅ ꯉꯁꯤ ꯑꯃꯠꯇ ꯑꯣꯏꯅ ꯄꯨꯟꯁꯤꯟꯗꯨꯅ ꯂꯩꯕꯥꯛ ꯑꯁꯤꯗ ꯆꯠꯊꯔꯛꯂꯤꯕ ꯁꯤꯡꯅꯔꯤꯕꯁꯤꯡ ꯑꯁꯤꯕꯨ ꯊꯦꯡꯅꯈꯤ꯫ ꯂꯣꯀꯦꯜ ꯒꯚꯔꯟꯃꯦꯟꯠꯀꯤ ꯑꯣꯐꯤꯁꯤꯌꯦꯜꯁꯤꯡꯅ ꯐꯣꯡꯗꯣꯛꯈꯤꯕꯗ, ꯄꯨꯂꯤꯁ ꯑꯣꯐꯤꯁꯥꯔ ꯑꯗꯨ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯃꯤꯑꯣꯏꯁꯤꯡ ꯑꯗꯨꯅ ꯊꯥꯡꯅꯆꯤꯡꯕ ꯁꯤꯖꯤꯟꯅꯗꯨꯅ ꯑꯦꯇꯦꯛ ꯆꯠꯊꯔꯛꯈꯤꯕꯗꯒꯤ ꯂꯩꯈꯤꯗꯕꯅꯤ꯫ ꯂꯣꯏꯅꯅ ꯄꯨꯂꯤꯁꯅ ꯅꯣꯡꯃꯩ ꯀꯥꯞꯄꯒꯤ ꯊꯧꯗꯣꯛꯇ ꯁꯤꯚꯤꯂꯤꯌꯟ ꯑꯃꯁꯨ ꯁꯤꯈꯤ꯫ ꯀꯂꯝꯕꯤꯌꯥꯒꯤ ꯍ꯭ꯌꯨꯃꯦꯟ ꯔꯥꯏꯠꯁ ꯑꯝꯕꯨꯗꯁꯃꯥꯟ ꯀꯥꯔꯂꯣꯁ ꯀꯥꯃꯥꯔꯒꯣꯅ ꯃꯍꯥꯛ ꯄ꯭ꯔꯣꯇꯦꯁꯇꯔꯁꯤꯡꯒ ꯋꯥꯔꯤ ꯁꯥꯟꯅꯔꯦ ꯑꯃꯗꯤ ꯑꯣꯏꯜ ꯐꯦꯁꯤꯂꯤꯇꯤꯗ ꯃꯣꯂꯣꯇꯣꯚ ꯀꯣꯛꯇꯦꯜ ꯀꯥꯞꯁꯤꯟꯗꯅꯕꯁꯨ ꯈꯪꯍꯟꯈꯤ ꯍꯥꯏꯔꯤ꯫ ꯌꯨꯀ꯭ꯔꯦꯟꯅ ꯔꯤꯀꯦꯞꯆꯔ ꯇꯧꯈ꯭ꯔꯕ ꯀꯨꯄꯤꯌꯥꯟꯁꯇ ꯂꯩꯔꯤꯕ ꯔꯦꯁꯤꯗꯦꯟꯠꯁꯤꯡ ꯏꯚꯥꯀꯨꯋꯦꯠ ꯇꯧꯅꯅꯕ ꯈꯪꯍꯟꯈ꯭ꯔꯦ꯫ ꯐ꯭ꯔꯟꯠꯂꯥꯏꯟ ꯁꯤꯇꯤ ꯑꯁꯤꯗ ꯑꯣꯏꯔꯤꯕ ꯐꯤꯕꯝ ꯁꯥꯊꯤꯔꯛꯂꯦ, ꯖꯦꯂꯦꯟꯁꯀꯤ꯫ ꯌꯨꯀ꯭ꯔꯦꯟꯅ ꯔꯤꯀꯦꯞꯆꯔ ꯇꯧꯔꯕ ꯁꯤꯇꯤꯁꯤꯡꯗ ꯂꯩꯔꯤꯕ ꯔꯦꯁꯤꯗꯦꯟꯠꯁꯤꯡꯕꯨ ꯏꯚꯥꯀꯨꯋꯦꯠ ꯇꯧꯅꯅꯕ ꯈꯪꯍꯟꯈ꯭ꯔꯦ꯫ ꯃꯁꯤ ꯃꯔꯨꯑꯣꯏꯅ ꯔꯨꯁꯤꯌꯥꯟ ꯃꯃꯥꯡ ꯆꯍꯤꯗ ꯊꯥꯗꯣꯛꯇꯨꯅ ꯆꯠꯈ꯭ꯔꯕ ꯀꯨꯄꯤꯌꯥꯟꯁ ꯁꯤꯇꯤꯕꯨ ꯑꯃꯨꯛ ꯍꯟꯅ ꯂꯧꯁꯤꯟꯅꯅꯕ ꯍꯣꯠꯅꯔꯛꯄꯗꯒꯤ ꯆꯠꯊꯔꯛꯈꯤꯕ ꯊꯧꯑꯣꯡꯅꯤ ꯑꯟꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯈꯥꯔꯀꯤꯚ ꯔꯤꯖꯅꯦꯜ ꯑꯣꯊꯣꯔꯤꯇꯤꯁꯤꯡꯅ ꯍꯥꯏꯈꯤꯕꯗ, ꯔꯨꯁꯤꯌꯥꯒꯤ ꯂꯥꯟꯃꯤꯁꯤꯡꯅ ꯀꯨꯄꯤꯌꯥꯟꯁ ꯁꯤꯇꯤꯗ ꯑꯀꯟꯕ ꯃꯑꯣꯡꯗ ꯕꯣꯝ ꯇꯣꯞ ꯀꯥꯞꯁꯤꯟꯗꯨꯅ ꯂꯥꯟꯗꯥꯁꯤꯜꯂꯛꯈꯤꯕ ꯑꯁꯤꯅ ꯃꯔꯝ ꯑꯣꯏꯔꯒ ꯃꯐꯝ ꯑꯗꯨꯗ ꯂꯩꯔꯤꯕ ꯔꯦꯁꯤꯗꯦꯟꯠꯁꯤꯡꯅ ꯊꯣꯏꯗꯣꯛ ꯍꯦꯟꯗꯣꯛꯅ ꯑꯉꯥꯡ ꯅꯨꯄꯤꯁꯤꯡ ꯌꯥꯎꯅ ꯏꯃꯨꯡ ꯃꯅꯨꯡꯒꯤ ꯃꯤꯑꯣꯏꯁꯤꯡ ꯏꯚꯥꯀꯨꯋꯦꯠ ꯇꯧꯅꯅꯕ ꯈꯪꯍꯟꯈꯤꯕꯅꯤ ꯍꯥꯏꯔꯦ꯫ ꯔꯨꯁꯤꯌꯥꯅ ꯃꯃꯥꯡ ꯆꯍꯤꯒꯤ ꯐꯦꯕ꯭ꯔꯨꯋꯥꯔꯤ 24ꯗ ꯌꯨꯀ꯭ꯔꯦꯟꯗ ꯂꯥꯟꯗꯥꯁꯤꯜꯂꯛꯈꯤꯕ ꯃꯇꯝꯗ ꯑꯋꯥꯡ ꯅꯣꯡꯄꯣꯛ ꯊꯪꯕ ꯁꯤꯇꯤ ꯀꯨꯄꯤꯌꯥꯡꯁꯄꯨ ꯑꯊꯨꯕ ꯃꯇꯝꯗ ꯈꯨꯗꯨꯝ ꯆꯟꯈꯤꯕꯅꯤ꯫ ꯑꯗꯨꯕꯨ ꯁꯦꯞꯇꯦꯝꯕꯔ ꯊꯥꯗ ꯌꯨꯀ꯭ꯔꯦꯟꯒꯤ ꯂꯥꯟꯃꯤꯁꯤꯡꯅ ꯀꯨꯄꯤꯌꯥꯡꯁ ꯁꯤꯇꯤ ꯑꯃꯨꯛ ꯍꯟꯅ ꯂꯧꯁꯤꯟꯕ ꯉꯝꯈꯤ꯫ ꯔꯨꯁꯤꯌꯥꯒꯤ ꯃꯔꯁꯅꯔꯤꯁꯤꯡꯅ ꯐꯣꯡꯗꯣꯔꯛꯈꯤꯕꯗ, ꯃꯈꯣꯏꯅ ꯌꯨꯀ꯭ꯔꯦꯟꯒꯤ ꯅꯣꯡꯄꯣꯛ ꯊꯪꯕꯗ ꯕꯥꯈꯃꯨꯠ ꯁꯤꯇꯤ ꯂꯪꯒꯣꯏ ꯆꯜꯂꯦ꯫ ꯔꯨꯁꯤꯌꯥꯒꯤ ꯋꯦꯒꯅꯔ ꯒ꯭ꯔꯨꯞꯀꯤ ꯍꯦꯗ ꯑꯣꯏꯔꯤꯕ ꯌꯦꯚꯒꯦꯅꯤ ꯄ꯭ꯔꯤꯒꯣꯖꯤꯟꯅ ꯀꯃꯦꯟ ꯑꯗꯨ ꯄꯤꯈꯤꯕꯅꯤ꯫ ꯌꯨꯀ꯭ꯔꯦꯟꯒꯤ ꯃꯤꯂꯤꯇꯔꯤꯅ ꯐꯣꯡꯗꯣꯛꯈꯤꯕꯗ, ꯔꯨꯁꯤꯌꯥꯒꯤ ꯂꯥꯟꯃꯤꯁꯤꯡ ꯑꯁꯤꯅ ꯕꯥꯈꯃꯨꯠꯇ ꯑꯣꯐꯦꯟꯁꯤꯚ ꯃꯈꯥ ꯇꯥꯅ ꯆꯠꯊꯔꯦ꯫ ꯑꯗꯨꯕꯨ ꯑꯦꯇꯦꯛ ꯑꯗꯨ ꯑꯃꯨꯛ ꯍꯟꯅ ꯇꯥꯛꯊꯣꯛꯄ ꯉꯝꯂꯦ꯫ ꯆꯠꯂꯤꯕ ꯆꯌꯣꯜ ꯑꯁꯤꯒꯤ ꯑꯉꯟꯕ ꯁꯔꯨꯛꯇ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯕꯥꯈꯃꯨꯠꯇ ꯑꯣꯏꯔꯤꯕ ꯐꯤꯕꯝ ꯑꯁꯤ ꯁꯥꯊꯤꯕ ꯐꯤꯕꯝ ꯑꯃꯗ ꯂꯥꯛꯈ꯭ꯔꯦ꯫ ꯃꯐꯝ ꯑꯁꯤ ꯌꯨꯀ꯭ꯔꯦꯟꯒꯤ ꯈꯥ ꯅꯣꯡꯄꯣꯛ ꯀꯨꯄꯤꯌꯥꯡ ꯁꯤꯇꯤꯗꯒꯤ ꯀꯤꯂꯣꯃꯤꯇꯔ 130 ꯔꯣꯝ ꯂꯥꯞꯄ ꯃꯐꯝꯗꯅꯤ꯫ ꯀꯨꯄꯤꯌꯥꯡ ꯁꯤꯇꯤ ꯑꯁꯤ ꯈꯨꯗꯣꯡꯊꯤꯅꯤꯡꯉꯥꯏ ꯑꯣꯏꯕ ꯐꯤꯕꯝ ꯃꯥꯌꯣꯛꯅꯔꯦ꯫ ꯈꯥꯔꯀꯤꯚ ꯔꯤꯖꯅꯦꯜ ꯃꯤꯂꯤꯇꯔꯤ ꯑꯦꯗꯃꯤꯅꯤꯁꯇ꯭ꯔꯦꯁꯟ ꯁꯒꯣꯜꯁꯦꯟ ꯅꯨꯃꯤꯠꯇ ꯐꯣꯡꯗꯣꯛꯈꯤꯕ ꯋꯥꯐꯝ ꯑꯃꯗ, ꯔꯨꯁꯤꯌꯥꯅ ꯕꯣꯝ ꯇꯧ ꯀꯥꯞꯁꯤꯟꯗꯨꯅ ꯀꯨꯄꯤꯌꯥꯡ ꯁꯤꯇꯤꯗ ꯂꯥꯟꯗꯥꯁꯤꯜꯂꯛꯈꯤꯕ ꯑꯁꯤꯅ ꯃꯔꯝ ꯑꯣꯏꯔꯒ ꯁꯦꯀ꯭ꯌꯨꯔꯤꯇꯤꯒꯤ ꯑꯣꯏꯔꯤꯕ ꯐꯤꯕꯝ ꯑꯁꯤ ꯍꯦꯟꯅ ꯈꯨꯗꯣꯡꯆꯥꯗꯕ ꯃꯥꯌꯣꯛꯅꯍꯜꯂꯦ꯫ ꯀꯨꯄꯤꯌꯥꯡ ꯁꯤꯇꯤꯗꯒꯤ ꯏꯚꯥꯀꯨꯋꯦꯠ ꯇꯧꯔꯛꯂꯕ ꯃꯤꯑꯣꯏꯁꯤꯡ ꯑꯗꯨ ꯃꯈꯣꯏꯒꯤ ꯂꯩꯐꯝ ꯆꯥꯐꯝ, ꯆꯥꯅ ꯊꯛꯅꯅꯕ, ꯍ꯭ꯌꯨꯃꯦꯅꯤꯇꯦꯔꯤꯌꯟ ꯑꯃꯗꯤ ꯃꯦꯗꯤꯀꯦꯜ ꯑꯣꯏꯕ ꯃꯇꯦꯡ ꯄꯤꯒꯅꯤ ꯍꯥꯏꯔꯤ꯫ ꯔꯤꯖꯟ ꯑꯗꯨꯗ ꯂꯩꯔꯤꯕ ꯑꯇꯣꯞꯄ ꯁꯤꯇꯤꯖꯟꯁꯤꯡꯕꯨ ꯁꯤꯇꯤ ꯑꯗꯨ ꯊꯥꯗꯣꯛꯇꯨꯅ ꯆꯠꯅꯅꯕ ꯈꯪꯍꯟꯈ꯭ꯔꯦ꯫ ꯂꯥꯟ ꯊꯣꯛꯇ꯭ꯔꯤꯉꯩ ꯃꯃꯥꯡꯗ ꯀꯨꯄꯤꯌꯥꯡ ꯁꯤꯇꯤꯗ ꯃꯤꯑꯣꯏ 25,000 ꯍꯦꯟꯅ ꯂꯩꯔꯝꯕꯅꯤ꯫ ꯌꯨꯀ꯭ꯔꯦꯟꯅ ꯃꯤꯂꯤꯇꯔꯤꯅ ꯐꯣꯡꯗꯣꯔꯛꯈꯤꯕꯗ, ꯍꯧꯖꯤꯛ ꯍꯧꯖꯤꯛ ꯀꯨꯄꯤꯌꯥꯡ ꯁꯤꯇꯤꯗ ꯑꯉꯥꯡ 812 ꯂꯩꯔꯤ, ꯑꯗꯨꯒ ꯗꯤꯁꯑꯦꯕꯜ ꯑꯣꯏꯕ ꯃꯤꯑꯣꯏ 724 ꯂꯩ꯫ ꯆꯠꯂꯤꯕ ꯆꯌꯣꯜ ꯑꯁꯤꯗ Institute for the Study of Warꯒꯤ ꯃꯥꯏꯀꯩꯗꯒꯤ ꯐꯣꯡꯗꯣꯔꯛꯈꯤꯕꯗ, ꯔꯨꯁꯤꯌꯥꯒꯤ ꯂꯥꯟꯃꯤꯁꯤꯡ ꯑꯁꯤꯅ ꯑꯋꯥꯡ ꯅꯣꯡꯄꯣꯛ ꯊꯪꯕ ꯀꯨꯄꯤꯌꯥꯡꯁ ꯒ꯭ꯔꯥꯎꯟ ꯑꯦꯇꯦꯛ ꯂꯤꯃꯤꯇꯦꯗ ꯑꯣꯏꯕ ꯃꯑꯣꯡꯗ ꯆꯠꯊꯔꯦ꯫ ꯀꯨꯄꯤꯌꯥꯡ ꯁꯤꯇꯤꯗꯒꯤ ꯈꯥ ꯅꯣꯡꯄꯣꯛ ꯊꯪꯕꯗ ꯀꯤꯂꯣꯃꯤꯇꯔ 80 ꯔꯣꯝ ꯂꯥꯞꯅ ꯂꯩꯔꯤꯕ ꯀ꯭ꯔꯤꯃꯤꯅꯥꯗ ꯑꯣꯐꯦꯟꯁꯤꯚ ꯑꯣꯄꯔꯦꯁꯟ ꯆꯠꯊꯈꯤ꯫ ꯀꯨꯄꯤꯌꯥꯡꯁ ꯍꯥꯏꯔꯤꯕ ꯁꯤꯇꯤ ꯑꯁꯤ ꯃꯔꯨꯑꯣꯏꯕ ꯔꯦꯜꯋꯦ ꯖꯪꯁꯟ ꯑꯃꯅꯤ꯫ ꯂꯥꯟ ꯍꯦꯛ ꯍꯧꯈꯤꯕꯗꯒꯤ ꯍꯧꯔꯒ ꯑꯀꯟꯕ ꯃꯑꯣꯡꯗ ꯈꯨꯠꯊꯣꯛꯅꯕꯒꯤ ꯊꯧꯗꯣꯛꯁꯤꯡ ꯆꯠꯊꯗꯨꯅ ꯂꯥꯛꯂꯤ꯫ ꯔꯨꯁꯤꯌꯥꯅ ꯅꯨꯃꯤꯠ ꯈꯔꯅꯤꯒꯤ ꯃꯇꯝ ꯑꯁꯤꯒꯤ ꯃꯅꯨꯡꯗ ꯀꯨꯄꯤꯌꯥꯡ ꯁꯤꯇꯤ ꯀꯟꯇ꯭ꯔꯣꯜ ꯇꯧꯅꯅꯕ ꯍꯣꯠꯅꯔꯤ꯫ ꯍꯧꯈꯤꯕ ꯆꯍꯤꯒꯤ ꯁꯦꯞꯇꯦꯝꯕꯔ ꯊꯥꯗ ꯌꯨꯅꯤꯌꯟ ꯐꯣꯔꯁꯅ ꯌꯥꯝꯅ ꯊꯨꯅ ꯆꯠꯊꯈꯤꯕ ꯀꯥꯎꯟꯇꯔ ꯑꯦꯇꯦꯛ ꯑꯃꯗ ꯔꯨꯁꯤꯌꯥꯒꯤ ꯂꯥꯟꯃꯤꯁꯤꯡꯒꯤ ꯃꯈꯨꯠꯇꯒꯤ ꯀꯨꯄꯤꯌꯥꯡ ꯁꯤꯇꯤ ꯑꯁꯤ ꯑꯃꯨꯛ ꯍꯟꯅ ꯂꯧꯁꯤꯟꯕ ꯉꯝꯈꯤ꯫ ꯃꯁꯤꯅ ꯃꯔꯝ ꯑꯣꯏꯔꯒ ꯌꯨꯀ꯭ꯔꯦꯟꯅ ꯈꯥꯔꯀꯤꯚ ꯔꯤꯖꯟꯒꯤ ꯑꯄꯨꯟꯕ ꯁꯔꯨꯛꯁꯤꯡ ꯀꯟꯇ꯭ꯔꯣꯜ ꯇꯧꯈꯤ꯫ ꯈꯥ ꯊꯪꯕ ꯈꯔꯁꯟ ꯁꯤꯇꯤꯕꯨ ꯃꯅꯤꯡ ꯃꯈꯥ ꯇꯝꯍꯟꯕ ꯑꯁꯤ ꯔꯨꯁꯤꯌꯥꯅ ꯑꯦꯄ꯭ꯔꯤꯜ ꯊꯥꯗ ꯀꯤꯞꯀꯤ ꯑꯀꯣꯏꯕꯗꯒꯤ ꯍꯟꯗꯣꯛꯈ꯭ꯔꯕ ꯃꯇꯨꯡ ꯇꯥꯔꯛꯄꯗ ꯐ꯭ꯔꯟꯠ ꯂꯥꯏꯟꯗ ꯃꯔꯨꯑꯣꯏꯕ ꯑꯍꯣꯡꯕ ꯄꯨꯔꯛꯈꯤ꯫ ꯍꯧꯈꯤꯕ ꯊꯥꯗ ꯌꯨꯀ꯭ꯔꯦꯟꯅ ꯔꯨꯁꯤꯌꯥꯕꯨ ꯑꯅꯧꯕ ꯑꯣꯐꯦꯟꯁꯤꯞ ꯆꯠꯊꯅꯕꯒꯤꯗꯃꯛꯇ ꯊꯧꯔꯥꯡ ꯇꯧꯔꯦ ꯍꯥꯏꯅ ꯐꯣꯡꯗꯣꯛꯄ ꯂꯩꯈꯤꯕꯅꯤ꯫ ꯔꯨꯁꯤꯌꯥꯅ ꯌꯨꯀ꯭ꯔꯦꯟꯒꯤ ꯅꯣꯡꯄꯣꯛ ꯊꯪꯕ ꯆꯤꯗꯥꯏ ꯑꯣꯏꯔꯛꯄ ꯃꯐꯝꯁꯤꯡꯗ ꯃꯁꯤꯡ ꯌꯥꯝꯂꯕ ꯂꯥꯟꯃꯤꯁꯤꯡ ꯊꯣꯝꯖꯤꯟꯗꯨꯅ ꯊꯝꯂꯦ ꯍꯥꯏꯅ ꯌꯨꯀ꯭ꯔꯦꯟꯅ ꯐꯣꯡꯗꯣꯛꯈꯤ꯫ ꯅꯥꯀꯜ ꯑꯃꯔꯣꯝꯗ, ꯌꯨꯀ꯭ꯔꯦꯟꯗ ꯂꯥꯟ ꯆꯠꯊꯕꯒꯤꯗꯃꯛꯇ ꯔꯨꯁꯤꯌꯥꯒꯤ ꯃꯊꯛꯇ ꯆꯞ ꯆꯥꯕ ꯗꯟꯗꯤ ꯄꯤꯒꯗꯕꯅꯤ, ꯀ꯭ꯋꯥꯗ꯫ ꯔꯨꯁꯤꯌꯥꯅ ꯆꯍꯤ ꯑꯃ ꯍꯦꯟꯅ ꯌꯨꯀ꯭ꯔꯦꯟꯒꯤ ꯃꯊꯛꯇ ꯆꯠꯊꯔꯛꯄ ꯂꯥꯟꯐꯝ ꯑꯁꯤꯗ ꯑꯁꯣꯛ ꯑꯄꯟ ꯑꯃꯗꯤ ꯃꯤꯁꯤ ꯃꯤꯅꯥ ꯊꯣꯛꯈꯤꯕ ꯀꯌꯥ ꯑꯁꯤꯒꯤ ꯗꯥꯏꯇ꯭ꯌ ꯂꯧꯗꯕ ꯌꯥꯔꯣꯏ ꯍꯥꯏꯅ USꯀꯤ ꯁꯦꯀ꯭ꯔꯦꯇꯔꯤ ꯑꯣꯐ ꯁ꯭ꯇꯦꯠ ꯑꯦꯟꯇꯣꯅꯤ ꯕ꯭ꯂꯤꯡꯀꯦꯟꯅ ꯉꯁꯤ ꯅ꯭ꯌꯨ ꯗꯤꯜꯂꯤꯗ ꯃꯍꯥꯛꯀꯤ ꯀꯥꯎꯟꯇꯔ ꯄꯥꯔꯠ ꯑꯣꯏꯔꯤꯕ ꯏꯟꯗꯤꯌꯥ, ꯖꯄꯥꯟ ꯑꯃꯗꯤ ꯑꯣꯁꯇ꯭ꯔꯦꯂꯤꯌꯥꯒꯤ ꯃꯦꯝꯕꯔꯁꯤꯡꯒ ꯎꯅꯕ ꯃꯤꯐꯝ ꯑꯃꯗ ꯐꯣꯡꯗꯣꯛꯈ꯭ꯔꯦ꯫ ꯀ꯭ꯋꯥꯗ ꯒ꯭ꯔꯨꯞꯇ ꯌꯥꯎꯔꯤꯕ ꯂꯩꯕꯥꯛ ꯃꯔꯤ, ꯏꯟꯗꯤꯌꯥ, ꯖꯄꯥꯟ, ꯑꯣꯁꯇ꯭ꯔꯦꯂꯤꯌꯥ ꯑꯃꯗꯤ USꯀꯤ ꯑꯄꯨꯟꯕ ꯒ꯭ꯔꯨꯞ ꯑꯁꯤꯅ ꯃꯈꯥ ꯇꯥꯅ ꯐꯣꯡꯗꯣꯔꯛꯄꯗ, ꯌꯨꯀ꯭ꯔꯦꯟꯒꯤ ꯃꯊꯛꯇ ꯑꯀꯤ ꯑꯈꯪ ꯀꯌꯥ ꯄꯤꯕꯗ ꯅꯠꯇꯅ ꯅ꯭ꯌꯨꯀ꯭ꯂꯤꯌꯔ ꯋꯦꯄꯟ ꯐꯥꯎꯕ ꯁꯤꯖꯤꯟꯅꯒꯅꯤ ꯍꯥꯏꯕꯒꯤ ꯊ꯭ꯔꯦꯠ ꯀꯌꯥ ꯄꯤꯔꯛꯂꯤꯕ ꯑꯁꯤ ꯆꯨꯝꯗꯕ ꯋꯥꯐꯝ ꯑꯃꯅꯤ꯫ ꯍꯧꯈꯤꯕ ꯃꯃꯥꯡ ꯊꯥꯗ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯁꯤꯡꯊꯥꯅꯤꯡꯉꯥꯏ ꯑꯣꯏꯅ ꯌꯥꯅꯈ꯭ꯔꯕ ꯋꯥꯐꯝ, ꯅ꯭ꯌꯨꯀ꯭ꯂꯤꯌꯔ ꯑꯥꯔꯝ ꯀꯟꯇ꯭ꯔꯣꯜ ꯇ꯭ꯔꯤꯇꯤꯗꯒꯤ ꯇꯣꯛꯈꯤꯕꯒ ꯂꯣꯏꯅꯅ ꯅ꯭ꯌꯨꯀ꯭ꯂꯤꯌꯔ ꯇꯦꯁ ꯑꯃꯨꯛ ꯍꯟꯅ ꯇꯧꯗꯨꯅ ꯑꯀꯤꯕ ꯄꯤꯕꯒꯤ ꯊꯕꯛꯁꯤꯡ ꯄꯥꯏꯈꯠꯍꯜꯂꯤ꯫ ꯑꯁꯤꯗ ꯔꯨꯁꯤꯌꯥ ꯌꯨꯀ꯭ꯔꯦꯟꯒꯤ ꯂꯥꯟꯒꯤ ꯐꯤꯕꯝ ꯀꯟꯁꯤꯜꯂꯛꯄꯒ ꯂꯣꯏꯅꯅ USꯅ ꯌꯨꯀ꯭ꯔꯦꯟꯒꯤꯗꯃꯛ ꯃꯤꯂꯤꯇꯔꯤ ꯑꯦꯗꯁꯤꯡ ꯄꯤꯅꯅꯕ ꯂꯥꯎꯊꯣꯛꯈ꯭ꯔꯦ꯫ USꯀꯤ ꯋꯥꯏꯠ ꯍꯥꯎꯁꯅ ꯍꯧꯖꯤꯛ ꯆꯠꯊꯔꯤꯕ ꯌꯨꯀ꯭ꯔꯦꯟꯒꯤ ꯂꯥꯟꯐꯝꯗ ꯑꯍꯦꯟꯕ ꯃꯇꯦꯡ ꯄꯤꯅꯅꯕꯒꯤꯗꯃꯛ ꯃꯤꯂꯤꯇꯔꯤ ꯑꯦꯗ ꯄꯦꯀꯦꯖ ꯑꯃ ꯄꯤꯔꯒꯅꯤ ꯍꯥꯏꯅ ꯉꯁꯤ ꯂꯥꯎꯊꯣꯛꯈ꯭ꯔꯦ꯫ ꯉꯁꯤ USꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯖꯔꯃꯟꯒꯤ ꯆꯥꯟꯁꯦꯂꯔ ꯑꯣꯂꯥꯐ ꯁ꯭ꯀꯣꯜꯁ ꯑꯅꯤꯅ ꯋꯥꯏꯠ ꯍꯥꯎꯁꯇ ꯎꯅꯗꯨꯅ ꯈꯟꯅ ꯅꯩꯅꯕꯒꯤ ꯊꯧꯔꯝ ꯑꯃꯗ ꯃꯔꯨꯑꯣꯏꯅ ꯌꯨꯀ꯭ꯔꯦꯟꯒꯤ ꯑꯍꯦꯟꯕ ꯇꯦꯡꯕꯥꯡꯁꯤꯡ ꯄꯤꯅꯅꯕ ꯋꯥꯐꯝ ꯈꯟꯅꯔꯕ ꯃꯇꯨꯡꯗ ꯃꯤꯂꯤꯇꯔꯤ ꯑꯦꯗ ꯄꯦꯀꯦꯖ ꯑꯁꯤ ꯄꯤꯔꯒꯅꯤ ꯍꯥꯏꯅ ꯂꯥꯎꯊꯣꯔꯛꯈꯤꯕꯅꯤ꯫ ꯉꯔꯥꯡ ꯁꯒꯣꯜꯁꯦꯟ ꯅꯨꯃꯤꯠꯇ ꯋꯥꯏꯠ ꯍꯥꯎꯁꯀꯤ ꯁ꯭ꯄꯣꯛꯁꯄꯔꯁꯟ ꯖꯣꯟ ꯀꯤꯔꯕꯤꯅ ꯄꯥꯎꯃꯤꯁꯤꯡꯒ ꯎꯅꯕ ꯑꯃꯗ ꯍꯟꯗꯛ ꯄꯤꯒꯗꯧꯔꯤꯕ ꯑꯅꯧꯕ ꯑꯦꯗ ꯄꯦꯀꯦꯖ ꯑꯁꯤꯒꯤ ꯆꯞ ꯆꯥꯕ ꯁꯦꯟꯐꯝꯁꯤꯡ ꯐꯣꯡꯗꯣꯛꯄ ꯌꯥꯗ꯭ꯔꯤ꯫ ꯃꯁꯤꯒꯤ ꯆꯞ ꯆꯥꯕ ꯋꯥꯔꯣꯜ ꯑꯊꯨꯕ ꯃꯇꯝꯗ ꯈꯪꯍꯜꯂꯛꯂꯒꯅꯤ ꯍꯥꯏꯈꯤ꯫ ꯍꯧꯖꯤꯛ USꯅ ꯌꯥꯝꯅ ꯃꯌꯦꯛ ꯁꯦꯡꯅ ꯔꯨꯁꯤꯌꯥꯒꯤ ꯑꯅꯛꯄ ꯃꯔꯤ ꯂꯩꯅꯔꯤꯕ ꯆꯤꯅꯥ ꯌꯥꯎꯅ ꯑꯅꯧꯕ ꯃꯈꯜꯒꯤ ꯁꯦꯡꯁꯟꯁꯤꯡ ꯊꯝꯖꯤꯟꯕꯒꯤ ꯆꯥꯎꯅ ꯑꯣꯏꯊꯣꯛꯄ ꯂꯩꯔꯦ꯫ ꯀꯔꯤꯒꯨꯝꯕ ꯕꯩꯖꯤꯡꯒꯤ ꯃꯥꯏꯀꯩꯗꯒꯤ ꯔꯨꯁꯤꯌꯥꯅ ꯆꯠꯊꯔꯤꯕ ꯌꯨꯀ꯭ꯔꯦꯟꯒꯤ ꯂꯥꯟꯐꯝꯗ ꯈꯨꯠꯂꯥꯏ ꯑꯣꯏꯕ ꯃꯇꯦꯡꯁꯤꯡ ꯄꯥꯡꯂꯕꯗꯤ ꯃꯈꯣꯏꯒꯤ ꯃꯊꯛꯇꯁꯨ ꯑꯅꯧꯕ ꯁꯦꯡꯁꯟꯁꯤꯡ ꯊꯝꯖꯤꯜꯂꯒꯅꯤ ꯍꯥꯏꯅ ꯐꯣꯡꯗꯣꯔꯛꯈ꯭ꯔꯦ꯫ ꯃꯈꯥ ꯇꯥꯅ ꯄꯥꯎꯃꯤꯁꯤꯡꯅ ꯀꯤꯔꯕꯤꯗ ꯍꯪꯕ ꯋꯥꯍꯪ ꯑꯃꯒꯤ ꯄꯥꯎꯈꯨꯝꯗ ꯃꯍꯥꯛꯅ ꯍꯥꯏ, ꯆꯤꯅꯥꯒꯤ ꯃꯥꯌꯣꯛꯇ ꯀꯥ ꯍꯦꯟꯕ ꯑꯀꯟꯕ ꯁꯦꯡꯁꯟꯁꯤꯡ ꯊꯝꯖꯤꯟꯕ ꯍꯥꯏꯕꯁꯤ ꯕꯥꯏꯗꯦꯟ ꯑꯃꯗꯤ ꯁ꯭ꯀꯣꯜꯁ ꯑꯅꯤꯅ ꯆꯞ ꯆꯥꯅ ꯐꯤꯔꯦꯞ ꯑꯃꯒꯤ ꯃꯇꯨꯡ ꯏꯟꯅ ꯄꯥꯏꯈꯠꯄꯅꯤ꯫ ꯍꯧꯖꯤꯛ ꯌꯨꯀ꯭ꯔꯦꯟꯗ ꯆꯠꯊꯔꯤꯕ ꯂꯥꯟ ꯑꯁꯤ ꯂꯣꯏꯁꯤꯟꯕꯒꯤ ꯋꯥꯔꯤ ꯁꯥꯕꯗ ꯑꯇꯣꯞꯄ ꯑꯍꯨꯝꯁꯨꯕ ꯄꯥꯔꯇꯤ ꯑꯃ ꯊꯣꯔꯛꯇꯨꯅ ꯔꯨꯁꯤꯌꯥꯒꯤ ꯃꯤꯆꯪꯗ ꯂꯩꯗꯨꯅ ꯋꯥꯔꯤ ꯁꯥꯔꯒꯗꯤ ꯆꯠꯊꯔꯤꯕ ꯂꯥꯟ ꯑꯁꯤ ꯋꯥꯔꯣꯏꯁꯤꯟ ꯄꯨꯔꯛꯄꯒꯤ ꯑꯣꯏꯊꯣꯛꯄ ꯂꯩꯒꯅꯤ ꯍꯥꯏꯅꯁꯨ ꯀꯤꯔꯕꯤꯅ ꯃꯈꯥ ꯇꯥꯅ ꯄꯥꯎꯃꯤꯁꯤꯡꯗ ꯐꯣꯡꯗꯣꯔꯛꯈꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫